ꯂꯩꯔꯕꯅꯦꯅ ꯍꯧꯖꯤꯛ ꯍꯥꯏꯔꯤꯕ ꯃꯤꯁꯤꯡꯁꯦ, ꯁꯤꯁꯤꯅꯁꯨ ꯋꯥꯟ ꯁꯥꯏꯗꯦꯗ ꯑꯣꯏꯕ ꯑꯩꯈꯣꯏꯒꯤ ꯅꯦꯔꯦꯇꯤꯞ ꯑꯃꯗ ꯆꯠꯂꯦꯅ ꯑꯃ ꯇꯥꯔꯤꯕ, ꯑꯩꯈꯣꯏꯗꯁꯨ ꯂꯥꯛꯑꯦꯕ ꯁꯤ ꯄꯣꯠꯁꯦ꯫ ꯍꯥꯏꯗꯤ ꯉꯁꯥꯏꯒꯤ ꯍꯥꯏꯔꯤꯕ ꯌꯥꯝ ꯆꯥꯎꯅ ꯆꯦꯟꯅꯔꯤꯕ, ꯇꯣꯞ ꯂꯦꯚꯦꯜꯗ ꯂꯩꯔꯤꯕ, ꯂꯛꯖꯔꯤ ꯀꯥꯔꯒ ꯇꯣꯡꯉꯤꯕ, ꯐ꯭ꯂꯦꯠꯀ ꯂꯩꯔꯦꯒ ꯍꯥꯏꯔꯤꯕ ꯃꯤꯁꯤꯡꯁꯦ, ꯑꯩꯈꯣꯏꯒꯤ ꯃꯅꯤꯄꯨꯔꯤ ꯃꯆꯥꯁꯤꯡꯁꯦ, ꯃꯣꯏꯁꯤꯅꯁꯨ ꯃꯣꯏꯒꯤ ꯁꯥꯏꯠꯀꯤ ꯋꯥ ꯇꯥꯗ꯭ꯔꯤꯉꯩꯗ, ꯃꯣꯏꯒꯤ ꯁꯥꯏꯠꯀꯤ ꯋꯥ ꯇꯥꯔꯒ ꯅꯣꯏꯅ ꯖꯖꯃꯦꯟ ꯇꯧꯕꯗꯤ ꯌꯥꯔꯣꯏꯒ ꯍꯥꯏꯕꯒꯤ ꯄꯣꯠ ꯑꯃ ꯂꯩꯌꯦꯕ꯫ ꯌꯦꯁ, ꯑꯃ ꯍꯥꯏꯕꯤꯌꯨ꯫ ꯍꯣꯏ, ꯁꯤꯁꯤꯒꯤ ꯄꯣꯠꯁꯦ ꯁ꯭ꯋꯥꯏꯗꯅꯦꯕ ꯑꯩꯈꯣꯏꯅ ꯍꯪꯅꯤꯡꯉꯤ ꯄꯣꯠꯁꯦ꯫ ꯇꯧꯕꯇꯕꯨ ꯁꯤꯒꯤ ꯄꯣꯠꯁꯦ ꯐ꯭ꯔꯣꯗ ꯑꯣꯏꯔꯦ ꯍꯥꯏꯕꯁꯤꯃꯗꯤ ꯀꯝꯄꯜꯁꯔꯤ ꯆꯨꯝꯃꯕꯅꯦꯕ꯫ ꯁꯤ ꯐꯥꯎꯕꯗ ꯃꯣꯏꯅ ꯑꯆꯨꯝꯕ ꯂꯩ ꯍꯥꯏꯕꯒꯤ ꯄꯣꯠꯇ ꯋꯥꯟ ꯁꯥꯏꯗꯦꯗ ꯑꯣꯏꯕ ꯄꯣꯠ ꯂꯧꯏ ꯀꯥꯏ ꯍꯥꯏꯔꯛꯄ ꯄꯣꯠꯁꯦ, ꯁ꯭ꯋꯥꯏꯁꯤꯗꯅꯦ ꯑꯩꯈꯣꯏꯅ ꯑꯥꯔ ꯀꯦ ꯄ꯭ꯔꯗꯛꯁꯟꯅ ꯌꯥꯝꯅ ꯑꯩꯈꯣꯏꯗ ꯋꯥꯍꯪ ꯃꯌꯥꯝ ꯊꯣꯛꯑꯦ ꯍꯥꯏꯇꯥꯔꯦ꯫ ꯃꯗꯨꯗ ꯑꯩꯈꯣꯏ ꯑꯥꯔ ꯀꯦ ꯄ꯭ꯔꯗꯛꯁꯟ ꯊꯣꯛꯂꯛꯈꯤꯕꯁꯤꯁꯨ ꯑꯩꯈꯣꯏ ꯃꯇꯝ ꯑꯃꯗ ꯑꯩ ꯏꯁꯥꯃꯛꯁꯨ ꯑꯩꯈꯣꯏꯒꯤ ꯀꯩꯅꯣ ꯑꯃꯈꯛꯀꯤ, ꯑꯩꯈꯣꯏ ꯌꯨꯅꯤꯌꯟ ꯑꯃꯈꯛꯀꯤ ꯍꯥꯏꯇꯥꯔꯦꯀꯣ, ꯑꯦꯛꯇꯤꯚꯤꯁ ꯑꯣꯏꯅ, ꯑꯩꯈꯣꯏ ꯂꯦꯕꯔ ꯑꯦꯛꯇꯤꯚꯤꯁ ꯑꯣꯏꯅ ꯑꯩ ꯊꯕꯛ ꯇꯧꯔꯝꯃꯤ, ꯀꯕꯤꯇꯥꯁꯨ ꯇꯧꯔꯝꯃꯤꯀꯣ꯫ ꯑꯩꯈꯣꯏ ꯑꯅꯤꯃꯛ ꯄꯨꯟꯅ ꯇꯧꯔꯛꯄ ꯀꯥꯟꯁꯤꯗ ꯑꯩꯈꯣꯏꯒꯤ ꯑꯆꯧꯕ ꯃꯥꯁ ꯑꯦꯖꯤꯇꯦꯁꯟꯁꯦ, ꯃꯤꯁꯤ ꯃꯤꯅꯥ ꯌꯥꯎꯔꯕ ꯑꯦꯖꯤꯇꯦꯁꯟꯁꯦ, ꯁꯤꯗꯩꯁꯤꯗ ꯑꯩꯈꯣꯏ ꯃꯅꯤꯄꯨꯔꯒꯤ ꯂꯣ ꯑꯦꯟ ꯑꯣꯔꯗꯔ ꯍꯥꯏꯒꯗ꯭ꯔꯥ, ꯑꯩꯈꯣꯏ ꯃꯅꯤꯄꯨꯔꯒꯤ ꯂꯩꯔꯤꯕ ꯐꯤꯕꯝꯁꯤꯅ ꯃꯔꯝ ꯑꯣꯏꯔꯀꯥꯟꯗ ꯑꯩꯈꯣꯏꯒꯤ ꯄꯥꯎꯁꯦ ꯐꯣꯡꯈꯤꯗꯕꯒ ꯌꯥꯎꯋꯦꯕ꯫ ꯌꯥꯝ ꯆꯥꯎꯕ ꯏꯁꯨꯗꯤ ꯑꯣꯏ ꯃꯅꯨꯡꯗꯗꯤꯀꯣ, ꯑꯩꯈꯣꯏꯒꯤ ꯊꯕꯛ ꯁꯨꯔꯤꯕ ꯁꯤꯟꯃꯤ ꯃꯌꯥꯝꯒꯤꯀꯣ, ꯐꯣꯡꯈꯤꯗꯕ ꯑꯣꯏꯕ꯫ ꯐꯣꯡꯈꯤꯗ꯭ꯔꯤꯁꯤ ꯀꯩꯅꯣ ꯍꯥꯏ ꯇꯥꯔꯗꯤ ꯄ꯭ꯔꯦꯁꯔꯅ, ꯄ꯭ꯔꯦꯁꯔ ꯄꯤꯕ ꯉꯝꯕ ꯃꯌꯥꯝꯅ ꯄ꯭ꯔꯦꯁꯔ ꯄꯤꯕꯗꯒꯤ ꯑꯩꯈꯣꯏ ꯚꯣꯏꯁꯂꯦꯁ ꯑꯣꯏꯔꯕ ꯑꯩꯈꯣꯏꯒꯤ ꯄꯥꯎꯁꯦ ꯐꯣꯡꯈꯤꯗꯕ꯫ ꯁꯤꯗꯒꯤ ꯑꯩꯈꯣꯏꯁꯦ ꯋꯥꯈꯜꯗ ꯌꯥꯝ ꯅꯨꯡꯉꯥꯏꯇꯕ, ꯑꯩꯈꯣꯏꯗ ꯀꯔꯤꯒꯨꯝꯕ ꯈꯔ ꯏꯊꯤꯜ ꯐꯥꯎꯈ꯭ꯔꯦꯕ꯫ ꯃꯗꯨꯗꯒꯤꯅꯤ ꯃꯔꯨꯑꯣꯏꯅ ꯑꯩꯈꯣꯏꯅ ꯁꯤꯒꯤ ꯑꯥꯔ ꯀꯦ ꯄ꯭ꯔꯗꯛꯁꯟꯁꯦ ꯚꯣꯏꯁꯂꯦꯁ ꯑꯣꯏꯔꯕ ꯃꯌꯥꯝꯒꯤ ꯑꯩꯈꯣꯏꯒꯤ ꯈꯣꯟꯖꯦꯜ ꯑꯣꯏꯒꯅꯤ ꯍꯥꯏꯗꯅ ꯑꯥꯔ ꯀꯦ ꯄ꯭ꯔꯗꯛꯁꯟꯁꯦ ꯌꯥꯝꯅ ꯑꯩꯈꯣꯏ ꯁ꯭ꯇ꯭ꯔꯒꯜ ꯃꯌꯥꯝ ꯊꯦꯡꯅꯩ꯫ ꯑꯗꯩꯗꯤ ꯑꯩꯈꯣꯏꯒꯤ ꯃꯅꯤꯄꯨꯔꯒꯤ ꯂꯩꯔꯤ ꯁꯤꯆꯨꯋꯦꯁꯟꯁꯤꯗ ꯑꯩꯈꯣꯏ ꯊ꯭ꯔꯦꯠ ꯍꯥꯏꯒꯗ꯭ꯔꯥ, ꯀꯔꯤ ꯍꯥꯏꯒꯗ꯭ꯔꯥ, ꯆꯦꯂꯦꯟꯖ ꯃꯌꯥꯝ ꯊꯦꯡꯅꯩ ꯍꯥꯏꯕ ꯇꯥꯔꯦꯀꯣ꯫ ꯊꯦꯡꯅꯔꯒꯁꯨ ꯚꯣꯏꯁꯂꯦꯁ ꯑꯣꯏꯔꯕ ꯃꯌꯥꯝꯒꯤꯗꯤ ꯑꯩꯈꯣꯏ ꯑꯁꯦꯡꯕ ꯄꯥꯎꯗꯝ ꯊꯝꯒꯅꯤ, ꯂꯦꯞꯀꯅꯤ ꯍꯥꯏꯕ ꯄꯣꯠꯁꯦ ꯑꯩꯈꯣꯏ ꯔꯤꯛꯁ ꯂꯩꯔ ꯂꯩꯔꯒꯅꯦꯅ ꯑꯩꯈꯣꯏ ꯇꯧꯅꯤꯡꯉꯦꯕ꯫ ꯔꯤꯛꯁ ꯂꯩꯅꯦ ꯈꯟꯕ ꯄꯣꯠꯁꯦ꯫ ꯁꯝꯅ ꯍꯥꯏꯔꯒꯗꯤ ꯑꯩꯈꯣꯏ ꯏꯚꯟ ꯑꯩꯈꯣꯏ ꯅꯣꯡꯃ ꯅꯤꯅꯤꯒꯤ ꯃꯃꯥꯡꯒꯤ ꯚꯤꯗꯤꯑꯣ ꯑꯃꯈꯛꯁꯨ ꯑꯩꯈꯣꯏ ꯃꯦꯟ ꯁ꯭ꯇ꯭ꯔꯤꯝ ꯃꯦꯗꯤꯌꯥ ꯃꯌꯥꯝꯗ ꯑꯦꯄ꯭ꯔꯣꯆ ꯇꯧꯔꯨꯏꯕ꯫ ꯑꯩꯈꯣꯏꯗ ꯑꯦꯄ꯭ꯔꯣꯆ ꯂꯥꯛꯄ ꯅꯠꯇꯦꯕ꯫ ꯃꯦꯟ ꯁ꯭ꯇ꯭ꯔꯤꯝ ꯃꯦꯗꯤꯌꯥ ꯃꯌꯥꯝꯗ ꯑꯦꯄ꯭ꯔꯣꯆ ꯂꯥꯛꯄꯁꯦ, ꯃꯦꯟ ꯁ꯭ꯇ꯭ꯔꯤꯝ ꯃꯦꯗꯤꯌꯥ ꯃꯌꯥꯝꯗꯨꯅ ꯔꯤꯛꯁ ꯂꯩꯅꯤ, ꯃꯁꯤ ꯑꯩꯈꯣꯏꯗ ꯅꯥ ꯁꯥꯒꯗꯧꯕ ꯄꯣꯠꯅꯤ ꯍꯥꯏꯔꯀꯥꯟꯗ ꯂꯣꯏ ꯂꯩꯊꯣꯛꯈꯤꯕ ꯉꯥꯛꯇꯅꯦꯕ꯫ ꯑꯗꯨꯒꯤ ꯄꯣꯠꯇꯣ, ꯑꯗꯨ ꯇꯥꯔꯨꯕꯗꯅꯦꯕ, ꯑꯗꯨꯗꯤ ꯑꯩꯈꯣꯏ ꯇꯧꯗ ꯌꯥꯗ꯭ꯔꯦ, ꯈꯨꯠ ꯊꯥꯅꯤꯡꯉꯛꯑꯦꯕ꯫ ꯍꯦꯟꯅ ꯔꯤꯛꯁ ꯂꯩꯕ, ꯔꯤꯛꯁ ꯂꯩꯕ ꯑꯃꯃꯨꯛ ꯄꯨꯊꯣꯔꯛꯄꯅꯦꯕ꯫ ꯍꯣꯏ, ꯃꯔꯝꯗꯤ ꯑꯩꯈꯣꯏꯒꯤ ꯂꯩꯔꯤꯕ ꯑꯩꯈꯣꯏꯒꯤ ꯗꯦꯃꯣꯀ꯭ꯔꯦꯇꯤꯛ ꯁꯤꯁꯇꯦꯝ ꯍꯥꯏꯒꯗ꯭ꯔꯥ, ꯑꯩꯈꯣꯏ ꯁꯤꯗꯩꯁꯤ, ꯑꯩꯈꯣꯏ ꯁꯤꯗ ꯂꯩꯔꯤꯕ ꯄꯣꯠꯁꯤꯗ ꯑꯗꯨꯝ ꯔꯤꯁꯛ ꯂꯩꯒꯜꯂꯤꯗꯅ, ꯊꯕꯛ ꯑꯃ ꯇꯧꯕꯗ, ꯑꯆꯨꯝꯕ ꯑꯃ ꯍꯥꯏꯕꯗ, ꯀꯩꯅꯣꯝ ꯚꯣꯏꯁ ꯑꯣꯏꯕ ꯃꯇꯝꯗ, ꯚꯣꯀꯦꯜ ꯑꯣꯏꯕ ꯃꯇꯝꯗ, ꯀꯩꯅꯣꯝ ꯀꯩꯅꯣꯝ ꯑꯗꯨꯝ ꯂꯥꯛꯂꯩꯗꯅ꯫ ꯁꯤꯒꯤ ꯄꯣꯠꯁꯦ ꯂꯥꯛꯀꯅꯤ ꯈꯪꯅ ꯈꯪꯅ ꯑꯩꯈꯣꯏ ꯇꯧꯔꯤꯅꯦꯕ꯫ ꯃꯔꯝꯗꯤ ꯀꯩꯒꯤꯅꯣꯗ, ꯑꯩꯈꯣꯏ ꯏꯁꯥꯃꯛ ꯚꯤꯛꯇꯤꯝꯅꯦꯕ꯫ ꯃꯇꯝꯗꯨꯗ, 2019 ꯃꯇꯝꯁꯤꯗ, ꯅꯦꯁꯅꯦꯜꯒꯤ ꯊꯥꯛꯇ ꯑꯩꯈꯣꯏ ꯌꯥꯝꯅ ꯋꯥꯕ, ꯑꯩꯈꯣꯏ ꯁꯝꯅ ꯍꯥꯏꯔꯒꯗꯤ ꯃꯅꯤꯄꯨꯔꯒꯤ ꯃꯤ ꯈꯛꯇ ꯅꯠꯇꯦ ꯑꯩꯈꯣꯏ ꯑꯗꯨꯗ ꯋꯥꯈꯤꯕꯁꯦ, ꯑꯇꯣꯞꯄ ꯑꯁꯥꯝ ꯁ꯭ꯇꯦꯠꯀꯤ ꯃꯤ ꯌꯥꯎꯔꯤꯕꯅꯦꯕ꯫ ꯑꯗꯨꯅ ꯁꯤꯃꯥꯏꯅ ꯇꯧꯔꯀꯥꯟꯗ ꯑꯥꯔ ꯀꯦ ꯄ꯭ꯔꯗꯛꯁꯟꯁꯦ ꯊꯣꯛꯆꯈꯤꯕꯅꯦ ꯍꯥꯏꯇꯥꯔꯦ꯫ ꯉꯁꯥꯏꯒꯤ ꯃꯤꯔꯥꯖꯀꯤ ꯀꯣꯏꯁꯟꯗꯕꯨꯗꯤ ꯈꯤꯇꯪ ꯊꯩꯔꯦꯀꯣ꯫ ꯇꯥꯃꯣ ꯔꯣꯕꯦꯟ, ꯑꯩꯅ ꯍꯪꯍꯧꯗ꯭ꯔꯒꯁꯨ ꯊꯝꯕꯤꯔꯤꯕ ꯋꯥꯐꯝꯁꯤꯅ ꯍꯥꯏꯕ ꯇꯥꯏ, ꯌꯥꯝ ꯃꯔꯨ ꯑꯣꯏꯕ ꯋꯥꯐꯝ ꯑꯃ ꯑꯣꯏ ꯉꯁꯤꯒꯤꯁꯤꯗ꯫ ꯑꯗꯨꯒ ꯑꯥꯔ ꯀꯦ ꯄ꯭ꯔꯗꯛꯁꯟꯅ ꯄꯤꯔꯤꯕ ꯑꯦꯐꯔꯠꯁꯤ ꯌꯥꯝ ꯖꯦꯅ꯭ꯌꯨꯟ ꯑꯣꯏꯕ, ꯌꯥꯝꯅ ꯃꯤꯌꯥꯝꯅ ꯇꯨꯍꯠꯄꯤꯔꯕ, ꯃꯁꯥꯒꯤ ꯚꯣꯏꯁꯁꯤ ꯊꯝꯐꯝ ꯂꯩꯇ꯭ꯔꯕ, ꯏꯚꯟ ꯃꯦꯟ ꯁ꯭ꯇ꯭ꯔꯤꯝ ꯃꯦꯗꯤꯌꯥꯅ ꯀꯣꯟꯁꯤꯟꯕ ꯉꯝꯗ꯭ꯔꯕ ꯃꯐꯝ ꯃꯌꯥꯝ ꯑꯃ ꯑꯥꯔ ꯀꯦ ꯄ꯭ꯔꯗꯛꯁꯟ ꯂꯧꯈꯠꯄꯤꯔꯛꯑꯦ ꯍꯥꯏꯕꯗ ꯌꯥꯝ ꯅꯨꯡꯉꯥꯏꯖꯩ꯫ ꯑꯗꯨꯒ ꯉꯁꯤꯒꯤꯁꯤꯃꯛꯁꯨ ꯃꯅꯤꯄꯨꯔꯗ ꯃꯦꯗꯤꯌꯥ ꯑꯃꯅ ꯂꯧꯒꯗꯕ ꯔꯣꯜ, ꯌꯥꯝ ꯃꯔꯨ ꯑꯣꯏꯕ ꯔꯣꯜ ꯑꯃꯈꯛꯅꯦ ꯑꯥꯔ ꯄ꯭ꯔꯗꯛꯁꯟꯅ ꯂꯧꯕꯤꯔꯤꯁꯦ꯫ ꯃꯗꯨꯃꯛꯇ ꯌꯥꯝꯅ ꯃꯔꯨ ꯑꯣꯏꯕ ꯋꯥꯐꯝꯅꯦꯅ ꯈꯟꯖꯔꯀꯥꯟꯗ ꯑꯩꯈꯣꯏꯅꯁꯨ ꯉꯁꯤ ꯐꯣꯂꯣ ꯑꯞ ꯑꯣꯏꯅ ꯇꯧꯖꯕꯅꯤ꯫ ꯃꯊꯪꯁꯦ ꯑꯩꯁꯨ ꯇꯁꯦꯡꯅ ꯍꯥꯏꯔꯒꯗꯤ ꯑꯩꯈꯣꯏ ꯑꯥꯔ ꯀꯦ ꯄ꯭ꯔꯗꯛꯁꯟꯅ ꯍꯦꯛ ꯍꯧꯔꯛꯄꯗꯒꯤ ꯍꯥꯏꯇꯥꯔꯦꯀꯣ, ꯑꯩꯈꯣꯏ ꯍꯧꯔꯛꯄꯗꯒꯤ ꯑꯩꯈꯣꯏꯁꯦ ꯈꯤꯇꯪ ꯑꯦꯛꯁꯀ꯭ꯂꯨꯁꯤꯞ ꯑꯣꯏꯕ, ꯑꯗꯨꯒ ꯒ꯭ꯔꯥꯎꯟ ꯔꯤꯄꯣꯔꯠꯇ ꯑꯩꯈꯣꯏꯒꯤ ꯈꯤꯇꯪ ꯃꯇꯝ ꯆꯪꯉꯁꯨ ꯆꯪꯅ ꯏꯟꯚꯦꯁꯇꯤꯒꯦꯠ ꯇꯧꯔꯒ ꯄꯥꯎ ꯄꯨꯊꯣꯛꯄ ꯍꯥꯏꯕꯁꯤ, ꯍꯥꯏꯗꯤ ꯖꯦꯅꯔꯦꯜꯂꯤ ꯃꯌꯥꯝꯅ ꯐꯣꯡꯕ ꯄꯥꯎꯗꯨ ꯅꯠꯇꯕ ꯈꯤꯇꯪ ꯑꯦꯛꯁꯀ꯭ꯂꯨꯁꯤꯞ ꯑꯣꯏꯕ ꯄꯥꯎ ꯄꯨꯊꯣꯛꯄ ꯍꯥꯏꯕꯁꯦ ꯑꯩꯈꯣꯏꯒꯤꯁꯨ ꯃꯦꯟ ꯇꯥꯔꯒꯦꯠꯅꯦ ꯍꯥꯏꯕ ꯇꯥꯔꯦ꯫ ꯑꯗꯨꯒ ꯄꯥꯎꯒꯤ ꯁꯣꯔꯁꯁꯦ ꯑꯩꯈꯣꯏ ꯐꯤꯗꯝ ꯄ꯭ꯔꯁꯤꯗꯦꯟ ꯑꯣꯏꯔꯤꯕ ꯑꯩꯈꯣꯏꯒꯤ ꯉꯁꯤꯒꯤꯅ ꯑꯩꯈꯣꯏꯒꯤ ꯔꯥꯏꯠ ꯁꯥꯏꯗꯇ ꯐꯝꯕꯤꯔꯤꯕ ꯑꯩꯈꯣꯏꯒꯤ ꯃꯔꯨꯞ ꯁꯥꯟꯇꯅ ꯁꯨꯃꯥꯏꯅ ꯇꯧꯗꯅ ꯁꯨꯝꯕ ꯄꯥꯎ ꯑꯃ ꯂꯩꯔꯦ, ꯑꯗꯨꯅ ꯁꯤꯒꯤ ꯄꯣꯠꯁꯤꯗ ꯍꯥꯏꯗꯤ ꯚꯤꯛꯇꯤꯝ ꯃꯌꯥꯝꯁꯤꯒꯤ ꯑꯣꯏꯕ ꯁ꯭ꯄꯦꯁꯦꯜ ꯀꯣꯚꯔꯦꯖ ꯍꯥꯏꯒꯗ꯭ꯔꯥ, ꯑꯩꯈꯣꯏꯒꯤ ꯑꯦꯛꯁꯀ꯭ꯂꯨꯁꯤꯞ ꯑꯣꯏꯕ ꯀꯣꯚꯔꯦꯖ ꯑꯃꯈꯛ ꯇꯧꯃꯤꯟꯅꯁꯤꯅ ꯍꯥꯏꯔꯛꯄꯗꯒꯤ ꯄꯥꯎꯁꯤꯕꯨꯗꯤ ꯑꯩꯈꯣꯏꯅ ꯑꯩꯈꯣꯏ ꯏꯟꯇꯔꯚ꯭ꯌꯨꯁꯦ ꯂꯧꯈꯤꯕꯅꯦ ꯍꯥꯏꯇꯥꯔꯦ, ꯑꯦꯛꯁꯀ꯭ꯂꯨꯁꯤꯞ ꯏꯟꯇꯔꯚ꯭ꯌꯨꯁꯦ꯫ ꯑꯗꯨꯒ ꯃꯦꯟ ꯑꯣꯏꯅ ꯃꯇꯥꯡꯁꯤꯗ ꯑꯩꯈꯣꯏꯅ ꯊꯝꯖꯅꯤꯡꯕꯁꯦ, ꯁꯤꯒꯨꯝꯕ ꯄꯥꯎꯁꯦ ꯍꯥꯟꯅꯗꯒꯤ ꯍꯧꯅ ꯁꯤꯒꯨꯝꯕ ꯌꯥꯝ ꯆꯥꯎꯕ ꯁ꯭ꯀꯥꯝ ꯅꯦꯛꯁꯁꯁꯦ ꯂꯩꯔꯦ ꯍꯥꯏꯕꯁꯤꯗꯤ ꯃꯌꯥꯝꯅ ꯅꯤꯡꯐꯨꯡ ꯅꯤꯡꯐꯨꯡ ꯍꯥꯏꯅꯩ, ꯃꯃꯥꯡꯗꯁꯨ ꯈꯕꯔꯗ ꯃꯦꯗꯤꯌꯥ ꯈꯔꯗꯁꯨ ꯑꯗꯨꯝ ꯍꯥꯏꯈꯤꯕ ꯂꯩꯔꯦ꯫ ꯇꯧꯕꯇꯕꯨ ꯁꯤꯒꯤ ꯑꯣꯏꯕ ꯌꯥꯝ ꯗꯤꯇꯦꯜ ꯑꯣꯏꯕ ꯑꯦꯅꯥꯂꯥꯏꯁꯤꯁ ꯑꯃ, ꯑꯗꯨ ꯃꯤꯌꯥꯝꯗ, ꯑꯩꯈꯣꯏꯒꯤ ꯃꯅꯤꯄꯨꯔꯒꯤ ꯄ꯭ꯔꯖꯥ ꯃꯤꯌꯥꯝꯗ ꯒꯚꯔꯟꯃꯦꯟ ꯌꯧꯅ ꯅꯣꯂꯦꯖ ꯂꯧꯅꯅꯕ ꯌꯥꯝꯅ ꯑꯦꯛꯁꯀ꯭ꯂꯨꯁꯤꯞ ꯑꯣꯏꯕ ꯃꯑꯣꯡꯗ ꯅꯠꯇ꯭ꯔꯒ ꯃꯤꯌꯥꯝꯗ ꯏꯝꯄꯦꯛ ꯑꯣꯏꯕ ꯃꯑꯣꯡꯗ ꯄꯥꯎꯁꯦ ꯐꯣꯡꯕꯗꯤ ꯏꯊꯦꯡ ꯊꯦꯡꯅꯈꯤꯗꯕ ꯍꯥꯏꯇꯥꯔꯦ꯫ ꯑꯗꯨꯃꯛꯅ ꯑꯗꯨꯒꯤ ꯏꯟꯇꯦꯟꯁꯟꯗꯨꯗꯅꯦ ꯃꯔꯨꯑꯣꯏꯅ ꯑꯥꯔ ꯀꯦ ꯄ꯭ꯔꯗꯛꯁꯟꯅ ꯃꯤꯌꯥꯝꯗ ꯑꯦꯋꯥꯔꯅꯦꯁ ꯄꯤꯕ, ꯃꯔꯨꯑꯣꯏꯅ ꯒꯚꯔꯟꯃꯦꯟ ꯍꯥꯏꯇꯥꯔꯦꯀꯣ, ꯒꯚꯔꯟꯃꯦꯟ ꯍꯥꯏꯕ ꯑꯃ ꯂꯩꯔꯤ, ꯈꯨꯗꯤꯡꯃꯛꯀꯤ ꯗꯥꯏꯇꯁꯤ ꯒꯚꯔꯟꯃꯦꯟꯅ ꯂꯧꯐꯝ ꯊꯣꯛꯄꯅꯤ ꯁꯨꯝꯕ ꯃꯌꯥꯝꯁꯦ꯫ ꯑꯗꯨꯒ ꯁꯤꯒꯨꯝꯕꯁꯤ ꯑꯩꯈꯣꯏꯅ ꯃꯄꯥꯟ ꯊꯣꯡꯗ ꯎꯔꯤꯕ ꯁꯤꯒꯨꯝꯕ ꯁ꯭ꯀꯥꯝ, ꯁ꯭ꯀꯦꯟꯗꯜ ꯃꯌꯥꯝꯁꯦ ꯁꯨꯡꯅꯠ ꯅꯠꯇꯕꯗ ꯑꯩꯈꯣꯏꯅ ꯎꯕ ꯉꯝꯗꯕ, ꯑꯩꯈꯣꯏꯅ ꯖꯦꯅꯔꯦꯜꯂꯤ ꯑꯩꯈꯣꯏꯅ ꯋꯦꯕꯁꯥꯏꯠꯇ ꯎꯕ ꯉꯝꯗꯕ ꯇꯣꯉꯥꯟ ꯇꯣꯉꯥꯟꯕ ꯑꯩꯈꯣꯏꯒꯤ ꯋꯦꯕꯁꯥꯏꯠꯁꯤꯗꯁꯨ ꯗꯥꯔꯛ ꯋꯦꯕ ꯀꯥꯏ ꯂꯩꯔꯤꯕ, ꯗꯥꯔꯛ ꯋꯦꯕꯀꯤ ꯃꯅꯨꯡꯗ ꯑꯃꯨꯛ ꯗꯤꯞ ꯋꯦꯕ ꯀꯥꯏ ꯂꯩꯔꯤꯕꯁꯦ, ꯁꯤꯗꯤ ꯑꯃꯨꯛ ꯑꯩꯈꯣꯏ ꯖꯦꯅꯔꯦꯜꯂꯤ ꯎꯗ꯭ꯔꯦꯕ꯫ ꯍꯥꯏꯗꯤ ꯑꯩꯈꯣꯏꯅ ꯎꯕꯁꯨ ꯉꯝꯗ꯭ꯔꯦꯕ꯫ ꯑꯗꯨꯗ ꯑꯃꯨꯛ ꯑꯩꯈꯣꯏꯒꯤ ꯁꯤꯒꯨꯝꯕ ꯇ꯭ꯔꯥꯐꯤꯀꯤꯡ ꯃꯌꯥꯝ ꯊꯣꯛꯑꯦ ꯍꯥꯏꯕ ꯇꯥꯔꯦ꯫ ꯗꯥꯔꯛ ꯋꯦꯕꯇꯁꯨ ꯑꯩꯈꯣꯏ ꯑꯣꯔꯒꯥꯟ ꯇ꯭ꯔꯥꯐꯤꯀꯤꯡꯒꯤ ꯄ꯭ꯔꯣꯕ꯭ꯂꯦꯝ ꯃꯌꯥꯝ ꯊꯣꯛꯄ, ꯍ꯭ꯌꯨꯃꯦꯟ ꯇ꯭ꯔꯥꯐꯤꯀꯤꯡꯒꯤ ꯃꯈꯜ ꯃꯈꯜꯒꯤ ꯊꯣꯛꯄ ꯄ꯭ꯔꯣꯕ꯭ꯂꯦꯝ ꯃꯌꯥꯝꯁꯤ ꯃꯥꯂꯦꯝꯗ ꯍꯧꯖꯤꯛ ꯐꯥꯎꯕꯗ ꯑꯗꯨꯝ ꯂꯦꯞꯇꯅ ꯊꯣꯔꯛꯏ ꯍꯥꯏꯇꯥꯔꯦꯀꯣ꯫ ꯑꯗꯨꯕꯨ RK ꯄ꯭ꯔꯗꯛꯁꯟꯅ ꯌꯥꯝ ꯇꯣꯏꯅ ꯍꯥꯏꯖꯅꯤꯡꯕ, ꯑꯗꯨꯒ ꯁꯤꯗ ꯑꯩꯈꯣꯏ ꯏꯟꯇꯔꯦꯁ ꯂꯧꯈꯤꯕ ꯑꯃꯗꯤ ꯃꯈꯥ ꯇꯥꯅꯁꯨ ꯍꯣꯠꯅꯒꯦ ꯈꯟꯕꯁꯦ, ꯑꯩꯈꯣꯏꯒꯤ ꯃꯤꯌꯥꯝꯁꯤ ꯒꯚꯔꯟꯃꯦꯟꯠꯁꯤꯅ, ꯉꯁꯤꯒꯤ ꯂꯩꯉꯥꯛꯂꯣꯟꯁꯤꯅ ꯃꯤꯆꯝ ꯃꯤꯌꯥꯝꯗ ꯑꯩꯈꯣꯏꯒꯤ ꯑꯁꯥ ꯑꯃ ꯄꯤꯗ꯭ꯔꯕꯅꯤꯅ, ꯃꯌꯥꯝꯁꯦ ꯃꯥ ꯃꯁꯥ ꯃꯁꯥ ꯉꯝꯅꯅꯕ ꯍꯤꯡꯅꯅꯕ ꯍꯣꯠꯅꯕꯗ ꯑꯩꯈꯣꯏ ꯀꯅꯥꯒꯨꯝꯕ ꯃꯤꯑꯣꯏ ꯈꯔꯅ ꯗ꯭ꯔꯤꯝꯁꯤꯗ ꯗ꯭ꯔꯥꯏꯚꯤꯡ ꯐꯣꯔꯁ ꯑꯣꯏꯔꯒ ꯍꯥꯏꯇꯥꯔꯦꯀꯣ, ꯑꯩꯈꯣꯏꯒꯤ dream is a driving force ꯍꯥꯏꯕꯁꯦ ꯌꯥꯝ ꯇꯣꯏ ꯇꯣꯏꯅ ꯁꯨꯝꯕ ꯏꯟꯚꯦꯁꯠꯃꯦꯟꯠ ꯕꯤꯖꯤꯅꯦꯁ ꯍꯥꯏꯒꯗ꯭ꯔꯥ, ꯑꯩꯈꯣꯏꯒꯤ ꯅꯦꯠꯋꯥꯔꯀꯤꯡ ꯃꯥꯔꯀꯦꯇꯤꯡꯒꯤ ꯁꯤꯒꯤ ꯄꯣꯠꯁꯤꯗꯀꯣ, ꯑꯁꯥꯁꯦ ꯆꯥꯎ ꯆꯥꯎꯅ ꯎꯍꯜꯂꯒ꯫ ꯍꯣꯏ, ꯍꯣꯏ꯫ ꯑꯁꯥꯁꯦ ꯆꯥꯎꯅ ꯎꯍꯜꯂꯀꯥꯟꯗ ꯅꯪꯉꯣꯟꯗ ꯂꯛꯖꯔꯤ ꯂꯥꯏꯐ ꯁ꯭ꯇꯥꯏꯜ ꯑꯃ, ꯐꯣꯔꯦꯟ ꯇꯨꯔ ꯑꯃ ꯄꯤꯅꯤ ꯈꯣꯠꯅꯤ ꯀꯥꯏꯅ ꯎꯔꯀꯥꯟꯗ ꯑꯩꯈꯣꯏꯒꯤ ꯁꯤꯒꯤ ꯗ꯭ꯔꯤꯝꯁꯤꯗ ꯗ꯭ꯔꯥꯏꯚꯤꯡ ꯇꯧꯔꯀꯥꯟꯗ ꯍꯥꯏꯇꯥꯔꯦ, ꯆꯤꯡꯁꯤꯟꯅꯕ ꯍꯣꯠꯅꯕꯁꯦ ꯃꯁꯤ ꯑꯅꯧꯕ ꯅꯠꯇ꯭ꯔꯦꯕ꯫ ꯃꯁꯤꯒꯤ ꯗ꯭ꯔꯤꯝ ꯑꯦꯟ ꯗ꯭ꯔꯥꯏꯚꯤꯡ ꯐꯣꯔꯁꯁꯤꯗ ꯌꯥꯝ ꯇꯣꯏꯅ ꯑꯩꯈꯣꯏꯅ ꯎꯕꯁꯤ ꯑꯩꯈꯣꯏꯒꯤ ꯀꯣꯠ ꯁꯨꯠ ꯇꯥꯏ ꯅꯥꯟꯅ ꯂꯤꯠꯂꯒ ꯒꯥꯔꯤ ꯂꯛꯖꯔꯤ ꯇꯣꯡꯉꯀꯥꯟꯗ ꯗꯨꯕꯥꯏꯗ ꯑꯣꯏꯕ ꯌꯥꯏ, ꯁꯤꯡꯒꯥꯄꯨꯔꯒꯨꯝꯕ ꯂꯛꯖꯔꯤ ꯁꯤꯇꯤ ꯑꯃꯗ ꯍꯥꯏꯇꯥꯔꯦꯀꯣ, ꯑꯗꯨꯒꯨꯝꯕ ꯁꯤꯇꯤ ꯑꯃꯗꯒ ꯚꯤꯗꯤꯑꯣꯒ ꯇꯧꯔꯀꯥꯟꯗ ꯑꯩꯈꯣꯏ ꯃꯤꯠꯁꯦ ꯃꯤꯠ ꯅꯥ ꯊꯛꯍꯜꯂꯀꯥꯟꯗ ꯑꯩꯈꯣꯏꯒꯤ ꯃꯤꯌꯥꯝꯗ ꯃꯣꯏꯅ ꯑꯅꯧꯕ ꯅꯍꯥꯔꯣꯟ ꯍꯧꯒꯠꯂꯛꯏꯕ ꯑꯩꯈꯣꯏꯒꯤ ꯇꯤꯅꯦꯖꯇꯒꯤ ꯈꯤꯇꯪ ꯍꯥꯏꯒꯠꯂꯀꯥꯟꯗ ꯆꯍꯤ 18ꯗꯩꯅ 20, 25 ꯁ꯭ꯋꯥꯏꯗ ꯂꯩꯕ ꯑꯦꯖ ꯐꯦꯛꯇꯔꯁꯦ, ꯁ꯭ꯋꯥꯏꯁꯤꯗ ꯃꯣꯏꯅ ꯑꯩꯈꯣꯏꯒꯤ ꯌꯥꯝ ꯇꯣꯏ ꯇꯣꯏ ꯁꯤꯖꯤꯟꯅꯕ ꯑꯃꯈꯛ ꯑꯩꯈꯣꯏ RK ꯄ꯭ꯔꯗꯛꯁꯟꯅꯁꯨ ꯌꯥꯝ ꯇꯣꯏ ꯇꯣꯏꯅ ꯅꯤꯡꯁꯤꯡꯕ ꯍꯥꯏꯕ ꯇꯥꯔꯦ꯫ "Are you excited?" ꯀ ꯍꯥꯏꯔꯀꯥꯟꯗ ꯃꯤꯁꯦ ꯍꯦꯛꯇ ꯉꯥꯎꯍꯟꯕ꯫ ꯌꯥꯝ ꯊꯤꯅ ꯀꯣꯠ ꯁꯨꯠ ꯇꯥꯏꯒ ꯇꯧꯔꯀꯥꯟꯗ ꯁꯤꯒꯤ ꯄꯣꯠꯁꯦ, ꯃꯁꯤ ꯁꯤꯒꯨꯝꯕ ꯑꯩꯈꯣꯏꯒꯤ ꯅꯦꯠꯋꯥꯔꯀꯤꯡ, ꯑꯩꯈꯣꯏꯒꯤ ꯋꯤꯗꯥꯎꯠ ꯄ꯭ꯔꯗꯛ ꯍꯥꯏꯇꯥꯔꯦꯀꯣ, ꯄ꯭ꯔꯗꯛ ꯕꯦꯁ ꯅꯠꯇꯕ ꯁꯤꯒꯨꯝꯕ ꯅꯦꯠꯋꯥꯔꯀꯤꯡ ꯍꯥꯏꯒꯗ꯭ꯔꯥ, ꯄꯣꯟꯖꯤ ꯁ꯭ꯀꯤꯝꯒꯤ ꯇꯥꯏꯞ ꯇꯧꯕꯁꯦ, ꯁꯤ ꯈꯛꯇ ꯅꯠꯇꯕꯗ ꯑꯩꯈꯣꯏꯒꯤ ꯄ꯭ꯔꯗꯛ ꯕꯦꯁ ꯕꯤꯖꯤꯅꯦꯁꯇꯁꯨ ꯁꯨꯃꯥꯏꯅ ꯇꯧꯋꯦ ꯍꯥꯏꯇꯥꯔꯦꯀꯣ꯫ Exactly, exactly. ꯍꯣꯏ, ꯑꯗꯨꯅ ꯁꯤ ꯈꯨꯗꯤꯡꯃꯛꯀꯤ ꯍꯧꯔꯛꯐꯝ ꯊꯣꯛꯂꯛꯐꯝꯁꯤ ꯀꯔꯤꯒꯤꯅꯣ ꯍꯥꯏꯇꯥꯔꯒꯗꯤ, ꯒꯣꯔꯃꯦꯟꯅ ꯉꯁꯥꯏ ꯍꯥꯏꯖꯕꯗꯣ, ꯑꯁꯥ ꯑꯃ ꯎꯗ꯭ꯔꯕꯅꯤꯅ ꯃꯥꯏ ꯃꯥꯏ ꯍꯤꯡꯅꯕ ꯊꯣꯛ ꯊꯣꯛꯄ ꯊꯣꯛꯂꯛꯄꯁꯤꯅꯅꯦꯕ꯫ ꯑꯗꯨꯕꯨ ꯈꯨꯗꯤꯡꯃꯛꯀꯤ ꯁꯣꯂꯨꯁꯟꯁꯦ ꯀꯗꯥꯏꯗ ꯂꯩ ꯍꯥꯏꯕ ꯇꯥꯔꯒꯗꯤ, ꯂꯩꯉꯥꯛꯁꯤꯒꯤ ꯂꯩꯉꯥꯛꯂꯣꯟꯁꯤꯅ, ꯍꯥꯏꯗꯤ ꯂꯩꯉꯥꯛꯀꯤꯗꯤ ꯑꯋꯥꯠꯄ ꯂꯩꯇꯦ, ꯃꯦꯁꯤꯅꯔꯤꯁ ꯂꯩꯔꯤ, ꯑꯗꯨꯒꯤ ꯏꯟꯚꯦꯁꯇꯤꯒꯦꯁꯟ ꯇꯧꯅꯅꯕ ꯄ꯭ꯔꯣꯄꯔ ꯃꯗꯨꯕꯨ ꯀꯃꯥꯏꯅ ꯔꯦꯁꯀ꯭ꯌꯨ ꯇꯧꯕ, ꯀꯃꯥꯏꯅ ꯊꯤꯡꯕ ꯍꯥꯏꯕꯁꯦ ꯒꯣꯔꯃꯦꯟꯒꯤ ꯂꯩꯉꯥꯛꯂꯣꯟꯗꯨꯅ ꯅꯠꯇ꯭ꯔꯒꯅ ꯂꯩꯉꯥꯛꯇꯨꯅ ꯇꯧꯒꯗꯕꯅꯦꯕ꯫ ꯁꯤꯒꯤ ꯄꯣꯂꯤꯁꯤ ꯎꯗꯕꯁꯦ, ꯃꯁꯤꯗꯅꯦ ꯑꯩꯈꯣꯏꯅ ꯌꯥꯝꯅ ꯑꯩꯈꯣꯏꯗ ꯅꯨꯡꯉꯥꯏꯖꯗꯕꯁꯦ꯫ ꯑꯗꯨꯒ ꯃꯇꯥꯡꯁꯤꯗ ꯊꯝꯖꯕ ꯌꯥꯕ ꯄꯣꯠꯁꯤ ꯑꯩꯈꯣꯏꯒꯤ ꯄ꯭ꯔꯣꯕ꯭ꯂꯦꯝ, ꯏꯁꯨ, ꯀ꯭ꯔꯥꯏꯝ ꯑꯃ ꯍꯦꯛꯇ ꯑꯦꯅꯤ ꯂꯩꯌꯦꯕ꯫ ꯁꯤꯒꯤ ꯏꯁꯨꯁꯤ ꯉꯁꯤꯃꯛꯀꯤ ꯏꯁꯨꯁꯤ ꯅꯠꯇꯕ, ꯅꯣꯏꯗꯥ 143 ꯁꯦꯛꯇꯔꯁꯦ ꯅꯠꯇꯕ ꯏꯁꯨ ꯑꯃꯗꯇ ꯍꯥꯏꯔꯤꯕ ꯄ꯭ꯔꯣꯕ꯭ꯂꯦꯝ ꯀ꯭ꯔꯥꯏꯝ ꯏꯁꯨꯁꯤꯡꯁꯦ ꯄꯥꯔꯃꯤꯅꯦꯟꯂꯤ ꯁꯣꯂꯨꯁꯟ ꯑꯣꯏꯕ ꯌꯥꯕ ꯃꯑꯣꯡꯗ ꯄꯨꯊꯣꯛꯇꯕ ꯍꯥꯏꯇꯥꯔꯦ꯫ ꯇꯥꯃꯣ, ꯃꯁꯤ ꯁꯣꯂꯨꯁꯟꯒꯤ ꯃꯇꯥꯡꯁꯦ ꯑꯩ ꯃꯊꯪꯒꯤ ꯔꯥꯎꯟꯗꯁꯨ ꯂꯥꯛꯆꯒꯦ꯫ ꯑꯦꯟ ꯕꯤꯐꯣꯔ ꯗꯦꯠ, ꯇꯥꯃꯣꯗ ꯑꯩꯅ ꯈꯪꯖꯅꯤꯡꯕꯁꯦ, ꯍꯧꯖꯤꯛ in a very short time, ꯑꯇꯦꯟꯕ ꯃꯇꯝꯒꯤ ꯃꯅꯨꯡꯗ RK ꯄ꯭ꯔꯗꯛꯁꯟꯒꯤ ꯚꯤꯗꯤꯑꯣꯁꯤ ꯌꯥꯝ ꯇꯦꯟꯅ ꯚꯥꯏꯔꯦꯜ ꯑꯣꯏꯈ꯭ꯔꯦ꯫ ꯅꯣꯠ ꯖꯁ RK ꯄ꯭ꯔꯗꯛꯁꯟꯒꯤ ꯑꯦꯀꯥꯎꯟꯗꯒꯤ ꯊꯥꯒꯠꯂꯛꯏꯕꯁꯤ ꯈꯛ ꯅꯠꯇꯅ, ꯑꯦꯀ꯭ꯔꯣꯁ ꯑꯣꯜ ꯐꯣꯔꯃꯦꯠ ꯍꯥꯏꯇꯥꯔꯦ, ꯐꯦꯁꯕꯨꯛꯇ, ꯏꯟꯁꯇꯥꯒ꯭ꯔꯥꯝꯗ, then ꯌꯨꯇ꯭ꯌꯨꯕꯇ ꯃꯆꯦꯠ ꯃꯆꯦꯠ ꯊꯥꯒꯠꯅꯔꯛꯇꯅ ꯑꯩ ꯑꯣꯚꯔ 10 ꯃꯤꯂꯤꯌꯟ, 1 ꯃꯤꯂꯤꯌꯟ ꯍꯦꯟꯅ, ꯂꯥꯈ 10ꯒꯤ ꯃꯊꯛꯇ ꯚ꯭ꯌꯨꯁꯤ ꯂꯩꯔꯦꯅ ꯑꯩ ꯑꯗꯨꯃꯥꯏꯅ ꯂꯧꯖꯒꯦ꯫ ꯑꯗꯣ ꯃꯁꯤꯒꯤꯁꯤ ꯂꯥꯛꯈ꯭ꯔꯕ ꯃꯇꯨꯡꯗ ꯚꯣꯏꯁ ꯂꯦꯁ ꯑꯣꯏꯔꯕ ꯃꯤ ꯈꯔꯒꯤ ꯀꯗꯥꯏ ꯐꯥꯎꯕ ꯆꯨꯝꯃꯤ ꯅꯠꯇ꯭ꯔꯒ ꯂꯥꯜꯂꯦ ꯍꯥꯏꯕꯗꯨꯗꯤ ꯅꯣꯔꯠ ꯏꯁ ꯋꯤꯟꯗꯣ ꯅꯠꯇ꯭ꯔꯒ RK ꯄ꯭ꯔꯗꯛꯁꯟꯅ ꯂꯦꯞꯄ ꯉꯝꯗꯦ꯫ ꯃꯗꯨꯃꯗꯤ ꯃꯈꯥ ꯇꯥꯕ ꯏꯟꯚꯦꯁꯇꯤꯒꯦꯁꯟꯅ ꯂꯦꯞꯆꯁꯅꯨ, ꯕꯠ ꯑꯦꯂꯤꯒꯦꯁꯟ ꯑꯃꯗꯤ ꯂꯩꯔꯦ꯫ ꯍꯥꯏꯔꯤꯕ ꯑꯦꯂꯤꯒꯦꯁꯟꯁꯤ ꯂꯥꯛꯈ꯭ꯔꯕ ꯃꯇꯨꯡꯗ ꯑꯅꯗꯔ ꯑꯇꯣꯞꯄ ꯑꯣꯄ꯭ꯔꯦꯁ ꯇꯧꯔꯒ ꯂꯩꯔꯦ, ꯃꯣꯏꯕꯨꯁꯨ ꯇꯨꯍꯠꯄꯤꯔꯦ, ꯅꯩꯍꯠꯄꯤꯔꯦꯅ ꯈꯟꯕ ꯃꯤꯑꯣꯏ ꯀꯥꯡꯂꯨꯞ ꯃꯌꯥꯝ ꯑꯃꯁꯨ RK ꯄ꯭ꯔꯗꯛꯁꯟꯗ ꯍꯧꯖꯤꯛ ꯄꯥꯎ ꯐꯥꯎꯕꯤꯔꯛꯄ ꯂꯩꯕ꯭ꯔꯥ? ꯑꯗꯨꯒ ꯁꯤꯒꯤ ꯚꯤꯗꯤꯑꯣꯁꯤꯒꯤ ꯃꯇꯨꯡꯗ ꯃꯁꯤꯒꯤ ꯔꯤꯌꯦꯛꯁꯟ ꯑꯣꯏꯅ, ꯔꯦꯁꯄꯣꯟꯁ ꯑꯣꯏꯅ ꯀꯔꯤ ꯀꯔꯤ ꯂꯩ ꯍꯧꯖꯤꯛ ꯐꯥꯎꯕꯗ? ꯔꯦꯁꯄꯣꯟꯁꯇꯤ ꯑꯉꯛꯄꯅꯦ꯫ ꯍꯧꯖꯤꯛ ꯐꯥꯎꯕꯗ ꯑꯩ ꯏꯁꯥ, ꯑꯩꯒ ꯀꯣ-ꯑꯣꯅꯔ ꯑꯣꯏꯔꯤꯕ ꯀꯕꯤꯇꯥ ꯍꯤꯖꯝ, ꯃꯉꯣꯟꯗꯁꯨ ꯀꯣꯜꯁꯦ ꯍꯦꯛꯇ ꯑꯟꯂꯤꯃꯤꯇꯦꯗꯇ ꯂꯥꯛꯑꯦ꯫ ꯀꯣꯜ ꯈꯛꯇ ꯂꯥꯛꯄ ꯅꯠꯇꯅ ꯚꯤꯛꯇꯤꯝꯁꯤꯡꯒꯤ? ꯚꯤꯛꯇꯤꯝꯁꯤꯡꯒꯤ꯫ ꯁꯤꯒꯤ ꯃꯦꯇꯔꯁꯤꯒꯤ ꯚꯤꯛꯇꯤꯝꯁꯤꯡꯒꯤꯁꯦ ꯀꯣꯜꯁꯦ ꯂꯥꯛꯑꯦ, ꯏꯃꯦꯜꯗ ꯂꯥꯛꯑꯦ, ꯋꯥꯆꯞꯇ, ꯃꯦꯁꯦꯟꯖꯔꯗ, ꯏꯚꯟ ꯂꯣꯏꯅꯃꯛꯇ ꯂꯥꯛꯑꯦ ꯍꯥꯏꯇꯥꯔꯦ꯫ ꯑꯗꯨꯒ ꯃꯣꯏꯒꯤꯁꯨ ꯑꯁꯨꯃꯥꯏꯅ ꯇꯧꯗꯅ ꯏꯟꯇꯔꯚ꯭ꯌꯨ ꯂꯧꯕꯤꯌꯨ꯫ ꯑꯗꯨꯒ ꯑꯩꯃꯛꯀꯤ ꯂꯩꯀꯥꯏꯁꯤꯒꯤ ꯊꯪꯅꯕ ꯂꯩꯀꯥꯏ ꯑꯃꯗꯒꯤ ꯑꯉꯥꯡꯁꯤꯡꯁꯤꯁꯨ ꯑꯩ ꯏꯃꯨꯡꯗꯗꯤ ꯍꯥꯏꯕꯤꯒꯅꯨ, ꯑꯗꯨꯕꯨ ꯍꯥꯏꯔꯤꯕ ꯄꯣꯠꯁꯦ ꯑꯩꯈꯣꯏ ꯈꯨꯟꯗꯒꯤꯁꯨ ꯃꯤ ꯃꯔꯤ ꯂꯩꯍꯧꯔꯤ, ꯑꯩꯈꯣꯏ ꯑꯅꯤꯗꯤ ꯆꯦꯟꯊꯣꯔꯛꯑꯦ ꯀꯥꯏ ꯍꯥꯏꯔꯛꯄ, ꯁꯨꯝꯕꯒꯤ ꯄꯥꯎ ꯃꯌꯥꯝ ꯑꯃ ꯂꯩꯔꯦ꯫ ꯂꯦꯇꯦꯁ ꯑꯩꯅ ꯂꯥꯛꯑꯝꯗꯥꯏꯁꯤꯗ ꯐꯪꯕ ꯄꯥꯎꯗ, ꯉꯁꯥꯏꯒꯤ ꯍꯥꯏꯔꯤꯕ ꯁꯤꯒꯤ ꯌꯥꯝꯅ ꯆꯥꯎꯕ ꯁ꯭ꯀꯦꯝꯁꯦ, ꯁꯤꯁꯤꯒꯤꯗ ꯑꯩꯈꯣꯏꯅ ꯂꯤꯗ ꯔꯣꯜ ꯂꯧꯔꯤ ꯍꯥꯏꯗꯅ ꯑꯩꯈꯣꯏ ꯉꯔꯥꯡꯒꯤ ꯑꯩꯈꯣꯏꯒꯤ ꯑꯦꯛꯁꯀ꯭ꯂꯨꯁꯤꯞ ꯀꯩꯅꯣꯁꯦ, ꯏꯟꯇꯔꯚ꯭ꯌꯨꯁꯤꯗ ꯌꯥꯎꯈꯤꯕ ꯃꯤ ꯃꯃꯤꯡ ꯈꯔꯁꯦ, ꯃꯣꯏꯗꯨꯗꯤ ꯃꯣꯏ ꯂꯩꯀꯥꯏꯒꯤ ꯃꯤꯁꯤꯡꯅ ꯃꯌꯨꯝꯗꯣ ꯈꯪꯅꯅꯕ ꯈꯣꯠꯅꯅꯕ, ꯑꯗꯩꯗꯤ ꯁꯔꯚꯦ ꯇꯧꯔꯤ ꯍꯥꯏꯇꯥꯔꯦꯀꯣ꯫ ꯍꯥꯏꯕꯗꯤ ꯂꯣꯀꯦꯜꯒꯤ ꯊꯥꯛꯇ ꯍꯥꯏꯔꯤꯕ ꯏꯃꯨꯡꯁꯤꯡꯗꯨꯗ ꯋꯥꯈꯜ ꯇꯥꯃꯤꯟꯅꯕꯒꯤ ꯄꯣꯠ ꯐꯥꯎꯕꯗ ꯂꯣꯀꯦꯜꯒꯤ ꯑꯗꯨꯒꯤ ꯃꯣꯏꯒꯤ ꯊꯕꯛ ꯇꯧꯕ ꯀ꯭ꯂꯕꯀꯤ ꯑꯣꯏꯕ ꯌꯥꯏ, ꯑꯃꯒꯤ ꯑꯣꯏꯕ ꯌꯥꯏ, ꯃꯌꯥꯝ ꯄꯥꯎ ꯐꯥꯎꯔꯛꯑꯝꯃꯦꯕ꯫ ꯍꯥꯏꯕꯗꯤ ꯃꯤꯗꯣ ꯆꯨꯝꯕ꯭ꯔꯥ ꯀꯥꯏꯅ ꯑꯥꯏꯗꯦꯟꯇꯤꯐꯥꯏ ꯇꯧꯕꯒꯤ ꯑꯩꯈꯣꯏꯗ ꯍꯪꯉꯛꯑꯝꯕ ꯍꯥꯏꯇꯥꯔꯦꯀꯣ꯫ ꯍꯥꯏꯗꯤ ꯑꯗꯨꯗꯨꯅ ꯑꯆꯧꯕ ꯁꯤꯒꯤ ꯚꯤꯗꯤꯑꯣꯁꯤꯒꯤ ꯃꯇꯨꯡꯗꯒꯤꯗꯤ ꯑꯆꯧꯕ ꯏꯝꯄꯦꯛ ꯑꯃꯗꯤ ꯂꯥꯛꯄ꯭ꯔꯥ ꯍꯥꯏꯅ ꯈꯜꯂꯦ꯫ ꯃꯔꯝꯗꯤ ꯀꯩꯒꯤꯅꯣꯗ ꯒꯣꯔꯃꯦꯟꯅ ꯍꯧꯖꯤꯛ ꯀꯩꯝ ꯁ꯭ꯇꯦꯞ ꯇꯧꯕꯒꯤ ꯑꯩꯈꯣꯏ ꯎꯗ꯭ꯔꯤ, ꯇꯧꯔꯝꯕ ꯌꯥꯏꯀꯣ ꯍꯧꯖꯤꯛ ꯐꯥꯎꯕꯒꯤ ꯄꯣꯠꯇ꯫ ꯑꯗꯨꯕꯨ ꯂꯣꯀꯦꯜꯒꯤ ꯁꯥꯏꯠꯇꯒꯤ ꯍꯥꯏꯇꯥꯔꯦ, ꯑꯗꯨꯃꯥꯏꯅ ꯄꯥꯎ ꯃꯊꯪ ꯃꯊꯪ ꯄꯤꯔꯛꯄ, ꯑꯗꯨꯒ ꯃꯈꯥ ꯇꯥꯅꯁꯨ RK ꯄ꯭ꯔꯗꯛꯁꯟꯗ ꯚꯤꯛꯇꯤꯝ ꯑꯣꯏꯔꯕ ꯃꯌꯥꯝꯁꯦ ꯏꯟꯇꯔꯚ꯭ꯌꯨ ꯄꯤꯖꯒꯦ, ꯍꯦꯟꯅ ꯀꯨꯞꯄ ꯃꯔꯣꯜ ꯂꯩ ꯑꯩꯈꯣꯏꯅ ꯈꯪꯕꯗ꯫ ꯑꯗꯨꯒ ꯃꯣꯏꯅ ꯄꯤꯔꯛꯄ ꯄꯥꯎꯗ ꯌꯥꯝꯅ ꯉꯛꯄ ꯄꯥꯎ ꯑꯃꯈꯛ ꯑꯩꯅ ꯇꯥꯕꯗ, ꯍꯧꯖꯤꯛꯀꯤ ꯍꯥꯏꯔꯤꯕ ꯇꯣꯞ ꯂꯦꯚꯦꯜꯗ ꯂꯩꯔꯤꯕ ꯃꯩꯇꯩ ꯃꯆꯥ ꯑꯃꯅꯁꯨ ꯅꯣꯔꯠ ꯏꯁꯀꯤ ꯇꯣꯞꯅꯦ ꯍꯥꯏꯀꯣ꯫ ꯑꯗꯨ ꯇꯣꯞ ꯂꯦꯚꯦꯜꯗ ꯂꯩꯕ ꯃꯤꯁꯤꯡꯁꯤꯅ ꯍꯥꯏꯕꯁꯦ, ꯑꯩꯈꯣꯏꯅ ꯇꯧꯔꯤꯁꯦ ꯆꯨꯝꯃꯤ, ꯑꯩꯈꯣꯏꯅ ꯇꯧꯅꯤꯡꯕ ꯇꯧꯕꯗ ꯀꯅꯥꯅ ꯀꯩꯗꯧꯗꯣꯏꯅꯣ ꯍꯥꯏꯕꯒꯤ ꯌꯥꯝꯅ ꯃꯈꯣꯏ ꯀꯟꯐꯤꯗꯦꯟꯁ ꯑꯃ ꯍꯥꯏꯇꯥꯔꯦ꯫ ꯉꯛꯆꯥꯎ ꯊꯦꯛꯄ꯫ ꯉꯛꯆꯥꯎ ꯊꯦꯛꯄ ꯍꯥꯏꯒꯗ꯭ꯔꯥ, ꯉꯛꯆꯥꯎ ꯊꯦꯛꯄꯅꯦ ꯑꯃꯔꯣꯝꯗꯗꯤ꯫ ꯀꯅꯥ ꯀꯩꯗꯧꯗꯣꯏꯅꯣ, ꯑꯩꯈꯣꯏ ꯇꯧꯔꯤꯁꯦ ꯆꯨꯝꯃꯤ ꯍꯥꯏꯕꯒꯤ ꯄꯣꯠꯇ ꯍꯥꯏꯔꯛꯑꯦ ꯍꯥꯏꯕ ꯚꯤꯛꯇꯤꯝꯁꯤꯡꯅ ꯑꯩꯈꯣꯏ ꯐꯣꯟ ꯀꯣꯜꯗ, ꯃꯦꯜꯗ ꯀꯩꯗ ꯃꯌꯥꯝ ꯊꯥꯔꯛꯑꯦꯕ꯫ ꯑꯗꯨꯅ ꯁꯤꯁꯨ ꯑꯉꯛꯄ ꯑꯃꯅꯦ ꯍꯥꯏꯕ ꯇꯥꯔꯦ꯫ ꯑꯗꯨꯒ ꯍꯥꯏꯔꯤꯕ ꯃꯤꯁꯤꯡꯁꯦ, ꯃꯁꯤꯅ ꯍꯥꯏꯔꯛꯄꯗ ꯑꯩ ꯏꯁꯥꯃꯛꯇꯤ ꯌꯦꯡꯕꯁꯨ ꯁꯪꯗ꯭ꯔꯦ ꯉꯁꯤꯁꯦꯀꯣ꯫ ꯃꯣꯏꯅ ꯍꯥꯏꯔꯛꯄꯗ ꯍꯥꯏꯔꯤꯕ ꯀ꯭ꯌꯨꯅꯦꯠꯁꯦ ꯏꯟꯗꯤꯌꯥꯗ ꯕꯦꯟ ꯇꯧꯈ꯭ꯔꯦ ꯍꯥꯏ꯫ ꯀ꯭ꯌꯨꯅꯦꯠ ꯍꯥꯏꯔꯤꯕ ꯁꯤꯒꯤ ꯅꯦꯠꯋꯥꯔꯀꯤꯡ ꯁ꯭ꯀꯦꯝꯁꯦ ꯏꯟꯗꯤꯌꯥꯗ ꯕꯦꯟ ꯇꯧꯏ, ꯃꯂꯦꯁꯤꯌꯥꯗ, ꯊꯥꯏꯂꯦꯟꯗ, ꯑꯇꯣꯞꯄ ꯀ꯭ꯋꯥꯂꯥꯂꯝꯄꯨꯔꯗ ꯀꯩꯗ ꯑꯁꯥꯏꯗꯗꯤ ꯇꯧꯏ ꯍꯥꯏ, ꯑꯗꯨꯕꯨ ꯏꯟꯗꯤꯌꯥꯗꯗꯤ ꯕꯦꯟ ꯂꯩꯈ꯭ꯔꯦ ꯍꯥꯏ꯫ ꯕꯦꯟ ꯂꯩꯅ ꯂꯩꯅꯅꯦꯕ ꯍꯧꯖꯤꯛꯀꯤ ꯍꯥꯏꯔꯤꯕ ꯃꯀꯣꯛ ꯊꯣꯡꯕ ꯇꯣꯞ ꯂꯤꯗꯔꯁꯤꯡꯁꯤꯅꯗꯤ ꯍꯥꯏꯔꯤꯕ ꯀꯩꯅꯣꯁꯦ ꯑꯗꯨꯝ ꯌꯥꯝ ꯄ꯭ꯔꯥꯎꯗꯂꯤ ꯍꯥꯏꯇꯥꯔꯦꯀꯣ, ꯑꯩꯈꯣꯏ ꯆꯨꯝꯃꯤ, ꯑꯩꯈꯣꯏꯅ ꯇꯧꯔꯤꯕ ꯈꯣꯡꯊꯥꯡꯁꯦ ꯆꯨꯝꯃꯦꯅ ꯑꯗꯨꯝ ꯁ꯭ꯇꯦꯟ ꯂꯧꯔꯀꯥꯟꯗ ꯀꯅꯥꯅ ꯀꯩꯗꯧꯗꯣꯏꯅꯣ, ꯑꯩꯈꯣꯏꯅ ꯇꯧꯔꯤꯁꯦ ꯑꯆꯨꯝꯕ ꯄꯣꯠꯅꯤ ꯍꯥꯏꯕ ꯄꯣꯠꯁꯦ ꯌꯥꯝꯅ ꯑꯗꯨꯃꯥꯏꯅ ꯍꯥꯏꯌꯦꯅ ꯄꯥꯎ, ꯉꯁꯤꯒꯤ ꯄꯥꯎꯗ ꯃꯌꯥꯝ ꯐꯥꯎꯕꯤꯔꯛꯑꯝꯃꯦ ꯍꯥꯏꯕ ꯇꯥꯔꯦ꯫ ꯑꯣꯀꯦ꯫ ꯑꯗꯣ ꯍꯧꯖꯤꯛꯁꯤ ꯃꯄꯨꯡ ꯑꯣꯏꯅ ꯑꯩ ꯇꯥꯃꯣ ꯔꯣꯕꯤꯟꯗ ꯑꯔꯣꯏꯕ ꯑꯣꯏꯅ ꯂꯥꯛꯆꯅꯤꯡꯉꯝꯕꯁꯤꯅ, ꯃꯔꯨꯑꯣꯏꯅ ꯍꯧꯖꯤꯛ ꯀꯣꯜ ꯇꯧꯔꯛꯏꯕ ꯚꯤꯛꯇꯤꯝ ꯃꯌꯥꯝꯁꯦ, ꯚꯤꯛꯇꯤꯝ ꯃꯌꯥꯝꯁꯤꯗ ꯁꯤꯖꯤꯟꯅꯔꯤꯕ ꯐ꯭ꯔꯣꯗ ꯑꯦꯛꯇꯤꯚꯤꯇꯤꯁꯁꯤꯡꯁꯤ ꯀꯔꯤ ꯀꯔꯤ ꯑꯣꯏ? ꯍꯧꯖꯤꯛꯀꯤ ꯊꯕꯛ ꯄꯤꯒꯅꯤ ꯍꯥꯏꯗꯅ ꯀꯧꯔꯒ ꯊꯕꯛ ꯄꯤꯕꯁꯤ, ꯑꯩꯈꯣꯏꯒꯤ ꯊꯕꯛ ꯄꯤꯗꯕꯒꯨꯝꯕ ꯅꯠꯇꯕ ꯑꯇꯣꯞ ꯑꯇꯣꯞꯄ ꯑꯦꯛꯇꯤꯚꯤꯇꯤꯁꯁꯤꯡ ꯀꯔꯤ ꯀꯔꯤ, ꯄ꯭ꯔꯣꯁꯇꯤꯇ꯭ꯌꯨꯁꯟꯒꯨꯝꯕꯒꯤ ꯀꯦꯁ ꯅꯠꯇ꯭ꯔꯒꯅ ꯇ꯭ꯔꯥꯐꯤꯀꯤꯡꯒꯤ ꯀꯦꯁ, ꯑꯗꯒꯤ ꯃꯁꯥꯁ ꯄꯥꯔꯂꯔꯒꯨꯝꯕꯗ ꯄꯨꯁꯟꯕꯤꯕꯒꯤ ꯀꯦꯁ, ꯁꯤꯒꯨꯝꯕ ꯀꯔꯝ ꯀꯔꯝꯕꯗꯤ ꯂꯩ ꯍꯧꯖꯤꯛ ꯐꯥꯎꯕꯗ ꯐꯪꯕꯗ? ꯍꯧꯖꯤꯛ ꯐꯥꯎꯕꯗ ꯑꯩꯈꯣꯏꯗ ꯄꯤꯔꯛꯄꯗꯗꯤ ꯄ꯭ꯔꯣꯁꯇꯤꯇ꯭ꯌꯨꯁꯟ ꯑꯗꯨꯒꯤ ꯃꯁꯥꯁꯇ ꯄꯨꯁꯟꯕ ꯈꯣꯠꯆꯟꯕꯒꯤꯗꯤ ꯄꯥꯎ ꯐꯪꯗꯦ꯫ ꯑꯗꯨꯒ ꯍꯧꯖꯤꯛꯀꯤ ꯍꯥꯏꯔꯤꯕ ꯃꯣꯏꯅ ꯉꯔꯥꯡ ꯑꯩꯈꯣꯏꯅ ꯐꯣꯡꯉꯤꯕ ꯃꯤ ꯃꯉꯥꯒꯤ, ꯚꯤꯛꯇꯤꯝ ꯃꯉꯥꯒꯤ ꯑꯩꯈꯣꯏ ꯔꯤꯄꯣꯔꯠꯁꯦ, ꯁꯤꯁꯤꯒ ꯍꯥꯏꯐꯦꯠ ꯑꯗꯨꯝ ꯃꯣꯏ ꯃꯥꯟꯅꯅ ꯍꯥꯏꯔꯛꯑꯦ꯫ ꯑꯦꯃꯥꯎꯟꯗꯤ ꯈꯖꯤꯛ ꯈꯖꯤꯛ ꯈꯦꯠꯅꯩ꯫ ꯋꯥꯍꯩ ꯋꯥꯇꯥꯗ ꯈꯤꯇꯪ ꯈꯦꯠꯅꯕꯗꯤ ꯂꯩ꯫ ꯍꯥꯏꯗꯤ ꯋꯥꯍꯩ ꯋꯥꯇꯥꯗ ꯍꯥꯏꯇꯥꯔꯒꯗꯤ, ꯃꯤꯉꯣꯟꯗ ꯁꯨꯝꯅꯅꯕ ꯍꯥꯏꯕꯁꯦ ꯃꯤꯒ ꯃꯤꯒ ꯃꯥꯟꯅꯗꯕꯅꯤꯅ, ꯃꯥꯏ ꯂꯥꯏꯐ ꯁ꯭ꯇꯥꯏꯜ ꯃꯥꯟꯅꯗꯕꯅꯤꯅ, ꯃꯥꯗꯤ ꯀꯃꯥꯏ ꯍꯥꯏꯔꯒ ꯌꯥꯒꯗꯒꯦ ꯀ ꯍꯥꯏꯕꯁꯤꯒꯤ, ꯁꯤꯒꯤ ꯋꯥꯍꯩ ꯋꯥꯇꯥꯒꯤ ꯐꯣꯝꯁꯤꯗꯤ ꯈꯤꯇꯪ ꯃꯥꯟꯅꯗꯕ ꯃꯑꯣꯡꯗ ꯇꯧꯕꯒꯤ ꯃꯣꯏ ꯃꯃꯤ ꯑꯃꯗꯤ ꯇꯥꯏ꯫ ꯑꯗꯨꯒ ꯆꯞ ꯃꯥꯟꯅꯅ ꯑꯩꯈꯣꯏꯒꯤ ꯍꯥꯏꯔꯞ ꯃꯥꯟꯅꯕ ꯃꯑꯣꯡꯗ꯫ ꯍꯥꯏꯔꯞ ꯃꯥꯟꯅꯩ ꯍꯥꯏꯇꯥꯔꯦ꯫ ꯑꯣꯀꯦ, ꯑꯣꯀꯦ꯫ ꯊꯕꯛꯀꯤ ꯄꯤꯕꯒꯤ ꯅꯃꯥꯗ ꯃꯣꯏꯊꯦꯝ ꯇꯧꯔꯒ ꯅꯣꯡꯊꯤꯟ ꯄꯣꯕꯣꯞꯇ ꯂꯣꯟꯅ ꯁꯒꯨꯟ ꯇꯧꯕꯒꯤ ꯆꯠꯅꯕꯤ ꯑꯃꯅꯤ ꯌꯥꯝ ꯆꯥꯎꯅ ꯂꯥꯛꯏꯕꯁꯦ꯫ ꯑꯗꯨꯒ ꯃꯁꯤꯗ ꯑꯈꯟꯅꯅ ꯑꯦꯛꯁꯀ꯭ꯂꯨꯁꯤꯚ ꯏꯟꯚꯦꯁꯇꯤꯒꯦꯇꯤꯚ ꯔꯤꯄꯣꯔꯠ ꯑꯃ ꯄꯨꯊꯣꯛꯄꯤꯕꯒꯤꯗꯃꯛ RK ꯄ꯭ꯔꯗꯛꯁꯟꯕꯨꯁꯨ ꯉꯝꯈꯩ ꯂꯩꯇꯅ ꯊꯥꯒꯠꯆꯔꯤ, ꯑꯦꯄ꯭ꯔꯤꯁꯤꯌꯦꯠ ꯇꯧꯖꯩ꯫ ꯑꯩ ꯇꯥꯃꯣ ꯔꯣꯃꯦꯟꯗ ꯑꯃꯨꯛ ꯂꯥꯛꯆꯒꯦ꯫ ꯌꯥꯝ ꯅꯨꯡꯉꯥꯏꯖꯩ꯫ ꯑꯩ ꯐꯤꯗꯝꯗ ꯍꯥꯏꯕ ꯇꯥꯔꯦ, ꯁꯤꯒꯨꯝꯕ ꯃꯅꯤꯄꯨꯔꯤ ꯃꯤꯌꯥꯝꯗ ꯌꯥꯝꯅ ꯂꯥꯟꯅ ꯎꯠ ꯆꯥꯏꯕ, ꯑꯗꯨꯒ ꯆꯝꯖꯔꯕ, ꯑꯗꯨꯒ ꯋꯥꯅ ꯍꯤꯡꯅꯕꯒꯤ ꯑꯁꯥ ꯑꯃꯗ ꯑꯩꯈꯣꯏꯒꯤ ꯀꯃꯥꯏꯅ ꯇꯧꯔꯒꯗꯤ ꯑꯩꯈꯣꯏꯁꯦ ꯍꯤꯡꯕ ꯌꯥꯒꯗꯒꯦꯅ ꯊꯃꯣꯏ ꯁꯦꯡꯅ ꯂꯩꯖꯕ ꯏꯆꯝ ꯆꯝꯕ ꯃꯤꯌꯥꯝꯁꯤꯕꯨꯗ ꯃꯣꯏꯊꯦꯝ ꯇꯧꯔꯒ ꯇꯥꯠ ꯄꯥꯠ ꯇꯧꯔꯀꯥꯟꯗ ꯑꯆꯧ ꯑꯆꯧꯕ ꯃꯪꯂꯥꯟ ꯑꯃ, ꯑꯁꯥ ꯃꯌꯥꯝ ꯑꯃ, ꯑꯔꯪ ꯑꯔꯥꯛ ꯃꯌꯥꯝ ꯎꯍꯜꯂꯀꯥꯟꯗ ꯃꯗꯨꯃꯥꯏꯅ ꯇꯧꯔꯒ ꯇ꯭ꯔꯦꯞ ꯇꯧꯕ ꯃꯌꯥꯝꯁꯤ ꯃꯁꯤ ꯊꯦꯡꯅꯗ ꯌꯥꯗꯦꯅ ꯃꯁꯤꯗ ꯑꯆꯧꯕ ꯐꯤꯔꯦꯞ ꯑꯃ ꯂꯧꯔꯒ ꯃꯅꯤꯄꯨꯔꯤ ꯃꯤꯌꯥꯝꯒꯤ ꯃꯤꯠ ꯅꯥꯀꯣꯡ ꯑꯣꯏꯅꯕꯅꯦꯅ ꯍꯣꯠꯅꯕꯤꯔꯤꯕ ꯐꯤꯗꯝ ꯊꯥꯒꯠꯆꯔꯤ, ꯏꯀꯥꯏ ꯈꯨꯝꯅꯕ ꯎꯠꯆꯩ꯫ ꯃꯊꯪꯗ ꯑꯩ ꯇꯥꯃꯣꯗ ꯉꯁꯤꯒꯤ ꯀꯟꯇꯦꯛꯁꯤꯗ ꯂꯥꯛꯇ꯭ꯔꯤꯉꯩ ꯃꯃꯥꯡꯗ ꯑꯩꯅ ꯑꯃꯨꯛꯇꯪ ꯈꯪꯖꯅꯤꯡꯕ ꯍꯥꯏꯇꯥꯔꯦ꯫ ꯑꯩꯈꯣꯏ ꯇꯥꯃꯣ ꯔꯣꯃꯦꯟꯁꯤ ꯃꯄꯨꯡ ꯑꯣꯏꯅ ꯑꯩꯈꯣꯏ ꯀꯕꯤꯇꯥꯒ ꯄꯨꯟꯅ ꯌꯥꯝ ꯏꯟꯚꯦꯁꯇꯤꯒꯦꯇꯤꯚ ꯏꯁꯨꯁ ꯃꯌꯥꯝ ꯑꯃ ꯑꯗꯨꯝ ꯏꯟꯚꯦꯁꯇꯤꯒꯦꯁꯟ ꯇꯧꯗꯅ ꯈꯣꯠꯇꯅ ꯔꯤꯄꯣꯔꯠ ꯄꯨꯊꯣꯛꯄꯁꯦ ꯊꯦꯡꯅꯩ꯫ ꯃꯁꯤꯗ ꯑꯩꯈꯣꯏꯒꯤ ꯃꯅꯤꯄꯨꯔꯁꯤ ꯌꯥꯝ ꯄꯤꯛꯁꯨ ꯄꯤꯛꯄ, ꯃꯤꯁꯨ ꯁꯨꯞꯅꯒꯤ ꯂꯥꯈ 30ꯃꯨꯛꯇꯪ ꯂꯩꯕ ꯌꯥꯝ ꯑꯄꯤꯛꯄ ꯄꯣꯄꯨꯂꯦꯁꯟꯅꯤ꯫ ꯃꯁꯤꯗ ꯄ꯭ꯔꯤꯊꯤꯕꯤꯗ ꯂꯩꯕ ꯅꯦꯠꯋꯥꯛꯀꯤ ꯐ꯭ꯔꯣꯗ ꯄꯨꯝꯅꯃꯛ ꯃꯅꯤꯄꯨꯔꯗ ꯈꯣꯡꯗꯥꯐꯝ ꯑꯣꯏꯔꯤꯁꯦ ꯀꯃꯥꯏꯅꯅꯣ? ꯑꯗꯨꯒ ꯃꯄꯥꯟꯗꯒꯤ ꯆꯪꯉꯛꯄ ꯐ꯭ꯔꯣꯗ ꯃꯌꯥꯝ, ꯅꯦꯠꯋꯥꯛꯀꯤꯡ ꯀꯝꯄꯅꯤ ꯃꯌꯥꯝꯅ ꯃꯅꯤꯄꯨꯔꯗ ꯂꯨꯠ ꯇꯧꯔ ꯆꯠꯈꯤꯕꯗꯨ ꯅꯠꯇꯕ, ꯑꯩꯈꯣꯏ ꯃꯁꯦꯟꯁꯦ ꯑꯗꯒꯤ ꯑꯩꯈꯣꯏꯒꯤ ꯐꯦꯛ ꯁꯤꯁꯇꯦꯝ ꯃꯌꯥꯝ ꯑꯃ ꯁꯦꯝꯒꯠꯂꯛꯑꯀꯥꯟꯗ ꯉꯁꯥꯏꯒꯤ ꯃꯜꯇꯤ ꯂꯦꯕꯦꯜ ꯃꯥꯔꯀꯦꯇꯤꯡꯒꯤ ꯗꯤꯖꯥꯏꯟ ꯑꯣꯏꯕ ꯑꯣꯏꯔꯦ, ꯄꯣꯟꯖꯤ ꯁ꯭ꯀꯤꯝꯒꯤ ꯄꯦꯔꯥꯃꯤꯠ ꯃꯣꯗꯦꯜ ꯑꯣꯏꯔꯦ, ꯃꯌꯥꯝꯁꯤ ꯁꯤꯖꯤꯟꯅꯔꯒ ꯃꯥꯏꯀ꯭ꯔꯣ ꯐꯥꯏꯅꯥꯟꯁꯅꯤ ꯈꯪꯗꯦ, ꯑꯃꯅꯤ ꯈꯪꯗꯦ, ꯃꯁꯤꯗ ꯑꯩꯈꯣꯏ ꯃꯤꯌꯥꯝꯁꯤ ꯇꯣꯉꯥꯟ ꯇꯣꯉꯥꯟꯕ ꯑꯔꯥꯟꯕ ꯏꯟꯐꯣꯔꯃꯦꯁꯟ ꯃꯌꯥꯝ ꯑꯃ ꯄꯤꯔꯒ, ꯖꯁ ꯑꯔꯪ ꯑꯔꯥꯛ ꯈꯔ ꯎꯍꯜꯂꯒ, ꯅꯠꯇ꯭ꯔꯒ ꯑꯁꯥ ꯃꯌꯥꯝ ꯑꯃ ꯄꯤꯔꯒ ꯂꯨꯠ ꯇꯧꯕꯒꯤ ꯄꯣꯠꯁꯦ, ꯏꯟ ꯇꯔꯝꯁ ꯑꯣꯐ ꯀ꯭ꯔꯣꯔ ꯀ꯭ꯔꯣꯔꯗ, ꯃꯁꯤ ꯌꯥꯝ ꯇꯣꯏꯅ ꯊꯣꯛꯄꯁꯤꯒꯤ ꯃꯔꯨꯑꯣꯏꯕ ꯃꯔꯝꯁꯤ ꯀꯔꯤ ꯑꯣꯏꯕ ꯌꯥꯏ? ꯃꯤꯔꯥꯖ, ꯁꯤꯁꯦ, ꯍꯣꯏ, ꯃꯁꯤꯗꯤ ꯑꯩꯈꯣꯏ ꯍꯦꯟꯅ ꯈꯪꯕ ꯃꯤꯁꯨ ꯂꯩꯔꯝꯒꯅꯤ ꯍꯥꯏꯕ ꯇꯥꯔꯦ꯫ ꯍꯣꯏ, ꯍꯣꯏ꯫ ꯇꯧꯕꯇꯕꯨ ꯏꯖꯤ ꯃꯅꯤ ꯄꯥꯝꯕꯁꯦ ꯑꯩꯈꯣꯏꯒꯤꯗꯤ ꯑꯗꯨꯝ ꯑꯩꯈꯣꯏꯅ ꯈꯪꯉꯛꯄꯗꯒꯤ ꯍꯥꯏꯇꯥꯔꯦꯀꯣ꯫ ꯌꯥꯝꯅ ꯂꯥꯏꯕ ꯄꯩꯁꯥ ꯄꯥꯝꯕꯁꯦ, ꯃꯁꯤꯁꯦ ꯑꯩꯈꯣꯏꯗ ꯌꯥꯝ ꯋꯥꯡꯉꯦ꯫ ꯃꯔꯨꯑꯣꯏꯅ ꯖꯣꯕ ꯀꯩꯅꯣꯁꯦ, ꯖꯣꯕ ꯁꯤꯀꯔ ꯍꯥꯏꯒꯗ꯭ꯔꯥ, ꯑꯟꯑꯦꯝꯄ꯭ꯂꯣꯏꯃꯦꯟ ꯌꯨꯠꯁꯤ ꯋꯥꯡꯕꯁꯦ, ꯁꯤꯅꯁꯨ ꯃꯔꯨꯑꯣꯏꯅ, ꯍꯥꯏꯕꯗꯤ ꯑꯍꯟ ꯑꯃꯗ ꯑꯦꯄ꯭ꯔꯣꯆ ꯇꯧꯕꯗꯨꯗꯤ ꯌꯥꯝ ꯋꯥꯕ ꯌꯥꯏ꯫ ꯇꯧꯕꯇꯕꯨ ꯉꯁꯥꯏꯒꯤ ꯌꯨꯠ ꯍꯥꯏꯇꯥꯔꯦ, ꯌꯨꯠꯀꯤ ꯑꯟꯑꯦꯝꯄ꯭ꯂꯣꯏꯃꯦꯟ ꯆꯥꯡꯁꯦ ꯌꯥꯝꯅ ꯋꯥꯡꯕꯅꯤꯅ, ꯑꯟꯑꯦꯝꯄ꯭ꯂꯣꯏꯃꯦꯟꯒꯤ ꯆꯥꯡꯁꯦ ꯋꯥꯡꯕꯅꯤꯅ, ꯁꯤꯗꯩꯁꯤꯗꯁꯨ ꯑꯌꯥꯝꯕꯅ ꯍꯧꯖꯤꯛꯀꯤ ꯍꯥꯏꯔꯤꯕ ꯀꯩꯅꯣꯁꯤꯗ ꯈꯨꯗꯣꯡꯆꯥꯕꯁꯦ, ꯍꯥꯏꯕꯗꯤ ꯑꯦꯅꯤ ꯗꯥꯏꯔꯦꯛ ꯁꯦꯂꯤꯡ ꯀꯝꯄꯅꯤꯕꯨ ꯑꯣꯏꯕ ꯌꯥꯏ, ꯅꯠꯇ꯭ꯔꯒ ꯖꯦꯅꯨꯏꯟ ꯑꯣꯏꯕꯁꯨ ꯃꯌꯥꯝ ꯂꯩꯀꯣ꯫ ꯑꯗꯨꯒ ꯍꯧꯖꯤꯛꯀꯤ ꯍꯥꯏꯔꯤꯕ networking, multi level marketing, LMM ꯀ ꯍꯥꯏꯁꯦ, ꯁꯤꯒꯤ ꯃꯌꯥꯝꯒꯤ ꯑꯦꯄ꯭ꯔꯣꯆ ꯇꯧꯐꯝꯁꯦ ꯌꯥꯝ ꯅꯨꯡꯉꯥꯏꯕ ꯍꯥꯏꯕ ꯇꯥꯔꯦ꯫ ꯁꯤꯗꯩꯁꯤꯗ ꯑꯩꯅ ꯊꯝꯖꯅꯤꯡꯕꯁꯦ, ꯑꯩꯈꯣꯏꯒꯤ ꯐꯥꯗꯔ ꯑꯣꯐ ꯅꯦꯠꯋꯥꯛꯀ ꯍꯥꯏ, ꯑꯩꯈꯣꯏꯒꯤ ꯁꯨꯝ 1950 ꯁ꯭ꯋꯥꯏꯁꯤꯗꯒꯤ ꯍꯧꯋꯦꯅ, ꯑꯩꯈꯣꯏꯒꯤ ꯃꯅꯤꯄꯨꯔꯗꯁꯨ ꯌꯥꯝ ꯉꯟꯅ 2000 ꯁ꯭ꯋꯥꯏꯗꯒꯤ, 2001 ꯁ꯭ꯋꯥꯏꯗꯒꯤ ꯆꯪꯉꯛꯄ꯭ꯔꯥ ꯀꯩꯅꯣꯝ ꯇꯧꯈꯤꯕꯅꯦ꯫ ꯑꯦꯝꯋꯦꯅ ꯍꯥꯏꯁꯦ ꯌꯥꯝ ꯖꯦꯅꯨꯏꯟ ꯀꯝꯄꯅꯤꯅꯤꯗꯤ ꯍꯥꯏꯕ ꯌꯥꯏ, ꯃꯔꯝꯗꯤ ꯌꯥꯝ ꯆꯥꯎꯕ ꯑꯩꯈꯣꯏꯒꯤ ꯃꯜꯇꯤ ꯂꯦꯚꯦꯜ ꯃꯥꯔꯀꯦꯇꯤꯡꯅꯦ ꯍꯥꯏꯕ ꯇꯥꯔꯦ꯫ ꯁꯤꯒꯤ ꯁ꯭ꯇꯥꯏꯜꯁꯦ, ꯁꯤꯒꯤ ꯁ꯭ꯇꯥꯏꯜꯁꯤꯗꯒꯤ ꯑꯌꯥꯝꯕꯅ ꯂꯣꯏ ꯀꯣꯄꯤ ꯇꯧꯕꯅꯦꯕ꯫ ꯑꯦꯅꯤ ꯑꯩꯈꯣꯏꯒꯤ ꯐ꯭ꯔꯣꯗ ꯊꯣꯛꯂꯛꯏꯕ ꯈꯣꯠꯂꯛꯏꯕ ꯃꯌꯥꯝꯁꯦ ꯃꯣꯏꯒꯤ ꯁ꯭ꯇꯥꯏꯜ, ꯃꯣꯏ ꯕ꯭ꯔꯤꯠ ꯋꯥꯔꯜ ꯋꯥꯏꯗꯅꯒ ꯄꯤꯕ ꯁ꯭ꯇꯥꯏꯜ, ꯉꯁꯥꯏ ꯍꯥꯏꯖꯕꯗꯣ ꯑꯩꯅ, ꯌꯥꯝ ꯅꯥꯟꯕ ꯀꯣꯠꯀ ꯂꯤꯠꯂꯒ ꯌꯥꯝ ꯅꯥꯟꯕ ꯍꯣꯇꯦꯜ ꯑꯃꯗꯒ, ꯑꯆꯧꯕ ꯑꯩꯈꯣꯏꯒꯤ ꯍꯣꯜ ꯑꯃꯗꯒ ꯑꯩꯈꯣꯏꯒꯤ ꯃꯣꯏꯅꯒ ꯇꯧꯕ ꯁꯦꯃꯤꯅꯥꯔ, ꯑꯗꯨꯒ ꯃꯣꯏꯅ ꯇꯧꯕ ꯃꯤꯇꯤꯡꯒꯁꯦ ꯃꯤ ꯉꯥꯎꯕꯒꯤ ꯃꯑꯣꯡ ꯍꯥꯏꯇꯥꯔꯦꯀꯣ꯫ ꯃ꯭ꯌꯨꯖꯤꯛꯇ ꯇꯥꯔꯒꯁꯨ ꯑꯗꯨꯝ ꯉꯥꯎꯅꯤ, ꯃꯣꯏꯅ ꯍꯥꯏꯔꯛꯄ ꯋꯥꯉꯥꯡꯀꯣ, "Are you excited?" ꯀ ꯍꯥꯏꯔꯒ ꯃꯌꯥꯝꯁꯦ ꯌꯥꯝꯅ ꯁ꯭ꯃꯥꯔꯠ ꯑꯣꯏꯅ, ꯌꯦꯁ, ꯍꯣꯏ, ꯑꯗꯨꯃꯥꯏꯅ ꯇꯧꯔꯀꯥꯟꯁꯤꯗ ꯑꯩꯈꯣꯏꯒꯤ ꯁꯤꯒꯤ ꯅꯦꯆꯔꯁꯦ, ꯍꯥꯏꯗꯤ 2000 ꯁ꯭ꯋꯥꯏꯁꯤꯗꯒꯤꯗꯤ ꯍꯧꯈ꯭ꯔꯦꯕ꯫ ꯑꯗꯨꯒꯤ ꯗꯥꯏꯔꯦꯛ ꯁꯦꯂꯤꯡ, ꯍꯥꯏꯗꯤ ꯄ꯭ꯔꯗꯛ ꯕꯦꯁ, ꯍꯥꯏꯗꯤ ꯄꯣꯠ ꯌꯥꯎꯕ ꯄꯣꯠꯁꯦ ꯁꯨꯝ ꯍꯧꯔꯛꯄꯗꯒꯤ ꯉꯁꯥꯏ ꯍꯥꯏꯕꯗꯣ, ꯉꯁꯥꯏꯒꯤ 2007 ꯑꯗꯥꯏꯗ ꯑꯣꯏꯔꯝꯗꯧ ꯃꯥꯜꯂꯦꯕ꯫ ꯌꯥꯝ ꯆꯥꯎꯅ ꯑꯩꯈꯣꯏꯒꯤ ꯄꯣꯛꯈꯥꯏꯕꯤ, UTBI, ꯌꯨꯅꯤꯄꯦ, ꯕꯤꯁꯥꯔꯞ ꯃꯌꯥꯝ ꯑꯃ ꯂꯥꯛꯈ꯭ꯔꯦꯕ꯫ ꯑꯗꯨ ꯁ꯭ꯋꯥꯏꯁꯤꯗꯗꯤ ꯃꯅꯤꯄꯨꯔꯁꯦ ꯂꯣꯏꯔꯦ꯫ ꯂꯣꯏꯔꯦ꯫ ꯃꯔꯝꯗꯤ ꯑꯩꯅ ꯈꯪꯖꯕꯗ ꯑꯩꯈꯣꯏꯒꯤ ꯏꯌꯥꯝꯕ ꯆꯤꯡꯊꯣꯛꯄ ꯑꯃꯈꯛꯀꯣ, ꯃꯥꯁꯦ ꯃꯥꯒꯤ ꯅꯣꯡꯃꯒꯤ ꯏꯟꯀꯝꯁꯤ ꯌꯥꯝ ꯂꯥꯛꯃꯟꯗꯅ ꯃꯉꯣꯟꯗꯒꯤ ꯄꯣꯀꯦꯠꯇꯩ ꯁꯠꯄ ꯄꯩꯁꯥ ꯃꯇꯝꯗꯨꯒꯤ ꯂꯨꯄꯥ 500 ꯆꯠꯄꯤꯁꯦ ꯈ꯭ꯋꯥꯡ ꯅꯥꯏ ꯈꯨꯟꯗꯦꯕ꯫ ꯑꯗꯨꯐꯥꯎꯒꯤ ꯆꯥꯡꯗ ꯃꯣꯏꯅ ꯇꯧꯈꯤ ꯄꯥꯏꯈ꯭ꯔꯦ, ꯍꯥꯏꯇꯥꯔꯦꯀꯣ꯫ ꯄꯥꯏꯈ꯭ꯔꯦ꯫ ꯍꯣꯏ, ꯑꯗꯨꯝ ꯄꯥꯏꯈ꯭ꯔꯦ꯫ ꯀꯥꯔ ꯄꯤꯕꯤ, ꯀꯥꯔꯒꯤ ꯁꯣꯒ ꯇꯧꯔ ꯄꯤꯕꯤ, ꯑꯗꯒꯤ ꯆꯦꯛ ꯑꯄꯥꯛꯄꯤꯗꯒꯤ ꯄꯤꯕꯤ, ꯑꯩꯈꯣꯏꯅ ꯎꯔꯛꯄꯁꯤꯕꯣꯕ꯫ ꯇꯥꯃꯣꯀꯣ, ꯌꯥꯝꯅ ꯑꯗꯨꯗꯒꯤ then ꯄꯩꯁꯥ ꯀꯃꯥꯏꯅ ꯄꯥꯏꯒꯗꯒꯦ ꯀꯥꯏꯅ ꯁꯣꯁꯤꯌꯦꯜ ꯃꯦꯗꯤꯌꯥ ꯑꯃꯨꯛ ꯊꯣꯛꯂꯛꯄꯗꯒꯤꯗꯤ ꯑꯩꯒꯤ ꯄꯩꯁꯥ ꯕꯗꯜ ꯕꯗꯜ 500 ꯆꯠꯄꯤ ꯃꯌꯥꯝ ꯎꯗꯅ, ꯎꯠꯇꯅ, 500 ꯆꯠꯄꯤ ꯃꯊꯛꯇꯒ ꯇꯨꯝꯗꯅ, ꯑꯩꯈꯣꯏꯒꯤ ꯃꯥꯔꯀꯦꯇꯤꯡꯒꯤ ꯁ꯭ꯇ꯭ꯔꯦꯇꯦꯖꯤ ꯃꯌꯥꯝ ꯇꯧꯅꯔꯛꯄ ꯎꯔꯦꯕ, ꯐ꯭ꯔꯣꯗ ꯃꯌꯥꯝꯁꯤꯗ꯫ ꯃꯈꯥ ꯇꯥꯕꯤꯌꯨ, ꯇꯥꯃꯣ꯫ ꯑꯗꯨ ꯍꯧꯖꯤꯛꯀꯤ ꯍꯥꯏꯔꯤꯕ ꯄꯣꯠꯁꯦ, ꯀꯗꯥꯏꯗ ꯑꯩ ꯉꯁꯥꯏ ꯑꯣꯔꯤꯖꯤꯟꯗꯣ, ꯑꯗꯨꯗꯒꯤ ꯃꯣꯏꯒꯤ ꯅꯦꯆꯔꯁꯦ ꯂꯧꯔꯀꯥꯟꯗ ꯉꯁꯥꯏꯒꯤ ꯄ꯭ꯔꯗꯛ ꯌꯥꯎꯗꯕ, ꯑꯩꯈꯣꯏ ꯄ꯭ꯔꯗꯛ ꯂꯦꯁ ꯑꯣꯏꯕ, ꯑꯩꯈꯣꯏꯒꯤ ꯇꯣꯉꯥꯟ ꯇꯣꯉꯥꯟꯕ ꯑꯩꯈꯣꯏꯒꯤ ꯄꯣꯟꯖꯤ ꯁ꯭ꯀꯤꯝ ꯍꯥꯏꯒꯗ꯭ꯔꯥ, ꯏꯟꯚꯦꯁꯠꯃꯦꯟ ꯄꯣꯂꯤꯁꯤ ꯀꯥꯏ ꯍꯥꯏꯔꯒ ꯃꯈꯜ ꯃꯌꯥꯝ ꯑꯃ, ꯃꯜꯇꯤ ꯂꯦꯚꯦꯜ ꯃꯥꯔꯀꯦꯇꯤꯡꯅꯤ ꯍꯥꯏ꯫ ꯑꯗꯨ ꯑꯩꯈꯣꯏꯅ ꯈꯪꯕꯗ, ꯑꯩꯈꯣꯏꯅ ꯈꯪꯍꯧꯕꯗ, ꯑꯩꯈꯣꯏ ꯑꯉꯥꯡ ꯉꯁꯥꯏ ꯍꯥꯏꯖꯕꯗ ꯌꯨꯅꯤꯄꯦ, ꯕꯤꯁꯥꯔꯞ, TBI ꯀꯥꯏ ꯍꯥꯏꯁꯦ ꯗꯣꯀꯨꯃꯦꯟꯒ ꯃꯌꯥꯝ ꯄꯨꯊꯣꯛꯑꯦꯕ ꯑꯩꯈꯣꯏ ꯃꯥꯡꯗ꯫ ꯑꯩ ꯌꯥꯝ ꯊꯥꯖꯕ, ꯑꯁ, ꯁꯤꯁꯦ ꯗꯥꯏꯔꯦꯛ ꯐꯣꯔꯦꯟ ꯗꯥꯏꯔꯦꯛ ꯏꯟꯚꯦꯁꯠꯃꯦꯟ ꯑꯌꯥꯕ ꯄꯤꯔꯕꯅꯤ, ꯑꯗꯩꯗꯤ ꯑꯩꯈꯣꯏ RBIꯅ ꯑꯗꯨ ꯇꯧꯔꯕꯅꯤ ꯀꯥꯏꯅ ꯆꯦ ꯆꯥꯡꯁꯦ ꯃꯌꯥꯝ ꯑꯃ ꯍꯦꯛꯇ ꯃꯣꯏꯒꯤ ꯄ꯭ꯂꯥꯟ ꯁꯣ ꯍꯥꯏꯒꯗ꯭ꯔꯥ, ꯂꯣꯏ ꯉꯥꯎꯕꯅꯦ꯫ ꯑꯗ ꯑꯩꯅ ꯁꯨꯝ ꯌꯥꯝ ꯍꯧꯖꯤꯛꯁꯦ ꯑꯩꯈꯣꯏ ꯏꯟꯚꯦꯁꯇꯤꯒꯦꯁꯟ ꯇꯧꯔꯤ ꯍꯥꯏꯇꯥꯔꯦꯀꯣ꯫ ꯗꯥꯏꯔꯦꯛ ꯁꯦꯂꯤꯡ ꯍꯥꯏꯗꯤ ꯄ꯭ꯔꯗꯛ ꯌꯥꯎꯕ ꯄꯣꯠꯇꯁꯨ, ꯍꯥꯏꯕꯗꯤ ꯗ꯭ꯔꯤꯝꯁꯤꯅ ꯋꯥꯡꯍꯜꯂꯀꯥꯟꯗ ꯃꯤ ꯃꯌꯥꯝ ꯑꯃ ꯖꯦꯅ꯭ꯋꯤꯟ ꯑꯣꯏꯕ ꯀꯝꯄꯅꯤꯗꯁꯨ ꯃꯌꯥꯝ ꯃꯥꯡꯍꯜꯂꯦꯕ꯫ ꯀꯝꯄꯅꯤꯗꯤ ꯖꯦꯅ꯭ꯋꯤꯟ ꯑꯣꯏꯕ꯫ ꯇꯥꯃꯣ, ꯄ꯭ꯔꯗꯛ ꯌꯥꯎꯕꯗꯀꯣ, ꯄ꯭ꯔꯗꯛ ꯌꯥꯎꯕꯗ ꯃꯅꯤꯄꯨꯔꯗ ꯂꯥꯛꯑꯝꯕ ꯀꯝꯄꯅꯤ ꯀꯌꯥ ꯍꯧꯖꯤꯛ ꯃꯥꯡꯉꯒꯦꯅꯦ? ꯑꯩꯈꯣꯏ ꯃꯃꯤꯡꯗꯤ ꯄꯟꯗꯕꯗꯀꯣ꯫ ꯃꯌꯥꯝ ꯃꯥꯡꯉꯦ꯫ ꯃꯌꯥꯝ ꯃꯥꯡꯉꯦꯀꯣ꯫ ꯑꯗꯨꯗ ꯑꯩꯈꯣꯏ ꯄ꯭ꯔꯗꯛ ꯌꯥꯎꯔꯒ ꯃꯗꯨꯒꯤ ꯁꯣꯔꯨꯝ ꯁꯥꯔꯨꯕ, ꯔꯤꯇꯦꯜ ꯁ꯭ꯇꯣꯔ ꯁꯥꯔꯨꯕ ꯉꯁꯤ ꯀꯔꯤ ꯐꯤꯕꯝꯗ ꯂꯩꯔꯒꯦ? ꯍꯣꯏ, ꯌꯥꯝ ꯊꯤꯅ ꯀꯩꯅꯣ ꯇꯧꯔꯦ, ꯃꯣꯏ ꯂꯣꯏ ꯀ꯭ꯂꯣꯖ ꯇꯧꯈ꯭ꯔꯦ꯫ ꯑꯗꯨꯅꯦꯕ ꯇꯥꯃꯣ꯫ ꯑꯗꯨ ꯉꯁꯥꯏꯒꯤ ꯑꯩ ꯐꯤꯗꯝꯒꯤ ꯀꯩꯅ ꯑꯩꯈꯣꯏ ꯄ꯭ꯔꯁꯤꯗꯦꯟꯅ ꯊꯝꯈꯤꯕ ꯋꯥꯐꯝ ꯑꯃ ꯑꯩ ꯇꯥꯃꯣꯗ ꯂꯥꯛꯆꯒꯦꯕ꯫ ꯌꯥꯝꯅ ꯍ꯭ꯌꯨꯃꯔ ꯑꯃꯁꯨ ꯑꯣꯏꯔꯦꯀꯣ, ꯌꯥꯝ ꯅꯣꯛꯅꯤꯡꯕ ꯑꯃꯁꯨ ꯑꯣꯏꯔꯦ꯫ ꯉꯁꯥꯏꯒꯤ ꯚꯤꯛꯇꯤꯝꯁꯤꯡꯁꯤꯅ ꯋꯥꯔꯤ ꯂꯤꯔꯀꯥꯟꯗ ꯐꯅ ꯁꯥꯡꯅ ꯂꯤꯔꯛꯑꯐꯥꯎ ꯀꯔꯤꯅꯣ ꯈꯪꯗꯕꯗꯣ꯫ ꯑꯗꯣ ꯂꯥꯁꯇ ꯁꯨꯝ ꯊꯤꯒꯠꯂꯨꯀꯥꯟꯗ ꯃꯣꯏ ꯃꯁꯥꯁꯨ ꯈꯪꯗꯕꯤ ꯂꯩꯔꯝꯕꯗꯣ꯫ ꯍꯥꯏꯗꯤ ꯚꯤꯛꯇꯤꯝ ꯀꯥꯡꯕꯨꯗꯨꯁꯨ ꯈꯪꯗꯦ, ꯑꯗꯨꯗꯒꯤ then ꯑꯁꯣꯝꯗ ꯐ꯭ꯔꯣꯗ ꯇꯧꯔꯤꯕ ꯀꯥꯡꯕꯨꯁꯨ ꯑꯩꯈꯣꯏꯅ ꯇꯧꯍꯟꯗꯣꯏꯁꯦ ꯀꯩꯅꯣꯁꯦ ꯈꯪꯄꯣꯠꯇꯦꯕ꯫ ꯍꯥꯏꯗꯤ ꯁꯨꯡꯂꯩ ꯂꯩꯇꯕ ꯄꯣꯠ ꯑꯃ ꯃꯥꯂꯪꯗ ꯑꯗꯨꯝ ꯋꯥꯔꯤ ꯂꯤꯔ ꯂꯤꯔꯒ ꯑꯩꯈꯣꯏ ꯑꯔꯕꯤꯌꯟ ꯅꯥꯏꯠꯁꯀꯤ ꯇꯥꯏꯞꯇ ꯋꯥꯔꯤ ꯁꯨꯝ ꯂꯤꯔ ꯂꯤꯔꯒ ꯁꯨꯡꯂꯩ ꯂꯩꯇꯕꯗ ꯁꯨꯝ ꯄꯩꯁꯥ ꯂꯧꯕ ꯂꯣꯏꯔꯀꯥꯟꯗ ꯐꯠ ꯂꯥꯎ ꯀꯤꯛ ꯑꯣꯐ ꯇꯧꯔꯝꯕꯒꯤ ꯀꯃꯥꯏꯅ ꯈꯜꯂꯤ ꯇꯥꯃꯣ? ꯃꯁꯤ ꯉꯁꯥꯏ ꯍꯥꯏꯕꯗꯣ, ꯍꯥꯏꯕꯗꯤ ꯁꯤꯒꯤ ꯅꯦꯆꯔꯁꯤ ꯉꯁꯥꯏꯒꯤ ꯃꯌꯥꯝꯗ ꯕꯤꯒꯁꯦ, ꯗ꯭ꯔꯤꯝꯁꯦ ꯌꯥꯝꯅ ꯆꯥꯎꯍꯟꯕ ꯃꯥꯜꯂꯒꯀꯣ, ꯍꯥꯏꯕꯗꯤ ꯇꯧꯕ ꯉꯝꯃꯤꯈꯩ ꯍꯥꯏꯇꯥꯔꯦꯀꯣ, ꯃꯈꯥ ꯆꯠꯊꯕ ꯉꯝꯃꯤꯈꯩ ꯄꯩꯁꯥꯗꯨꯗꯤ ꯏꯟꯀꯝꯗꯤ ꯂꯩꯗꯣꯏꯅꯦꯕ꯫ ꯑꯗꯨ ꯃꯌꯥꯝꯗꯨꯅ ꯃꯈꯥꯗꯣ ꯌꯥꯔꯔꯣꯏ, ꯁꯤꯗꯤ ꯇꯁꯦꯡꯅ ꯄꯣꯂꯤꯁꯤ ꯄ꯭ꯔꯣꯒ꯭ꯔꯥꯝ ꯑꯃꯠꯇ ꯌꯥꯎꯗꯕ, ꯑꯩꯈꯣꯏ ꯃꯥꯂꯪꯗ ꯇꯥꯎꯕ ꯄꯣꯠꯅꯦ ꯍꯥꯏꯕꯁꯦ ꯈꯪꯉꯛꯄ ꯃꯤꯀꯨꯞꯇꯅꯦꯕ ꯄꯨꯔꯥ ꯗꯤꯀ꯭ꯂꯥꯏꯟ ꯇꯧꯕ, ꯄꯨꯔꯥ ꯀꯥꯏꯕ, ꯄꯨꯔꯥ ꯃꯥꯡꯈꯤꯕ, ꯋꯦꯕꯁꯥꯏꯠ ꯃꯥꯡꯈꯤꯕ ꯀ ꯍꯥꯏꯁꯦ꯫ ꯁꯤꯗ ꯑꯦꯛꯖꯥꯝꯄꯜ ꯑꯣꯏꯅ 2007 ꯑꯗꯥꯏꯗ ꯑꯣꯏꯔꯝꯒꯗꯕ ꯃꯥꯜꯂꯦ꯫ ꯑꯩꯈꯣꯏꯒꯤ ꯃꯃꯤꯡꯗꯤ ꯄꯟꯖꯔꯒꯨꯝꯒꯦ, ꯈꯥꯉꯦꯝꯄꯜꯂꯤꯗꯒꯤ, ꯍꯥꯏꯗꯤ ꯌꯨꯅꯤꯄꯦ ꯚꯤꯁꯥꯔꯦ ꯀꯟꯅ ꯀꯜꯂꯤꯉꯩꯁꯤꯗ ꯃꯔꯛꯁꯤꯗ ꯍꯥꯏꯔꯤꯕ ꯅꯨꯄꯥꯁꯤꯅ ꯃꯥꯏ ꯋꯦꯕꯁꯥꯏꯠ ꯑꯃꯈꯛ ꯁꯥꯔꯀꯥꯟꯗ ꯑꯣꯡꯂꯤ 3 ꯗꯦꯖꯇ ꯃꯥꯅ 54 ꯀ꯭ꯔꯣꯔ ꯃꯇꯝꯗꯨꯗ ꯍꯥꯏꯇꯥꯔꯦꯀꯣ, 54 ꯀ꯭ꯔꯣꯔꯃꯨꯛ ꯃꯥ ꯈꯣꯝꯕ ꯉꯝꯈꯤꯕ꯫ ꯑꯗꯨꯗꯤ ꯃꯌꯥꯝꯒꯤ ꯋꯥꯈꯜꯂꯣꯟꯗꯣ ꯀꯥꯏ ꯂꯩꯒꯦ? ꯍꯥꯏꯗꯤ ꯃꯌꯥꯝ ꯑꯗꯨꯗ ꯏꯟꯚꯦꯁꯠꯃꯦꯟ ꯇꯧꯔꯤꯁꯦ꯫ ꯄꯩꯁꯥ ꯑꯌꯥꯝꯕꯁꯦ ꯃꯅꯤꯄꯨꯔꯒꯤ ꯑꯣꯏꯗꯣꯏꯅꯦꯕ꯫ ꯍꯣꯏ, ꯑꯗꯨꯗ ꯏꯟꯚꯦꯁꯠꯃꯦꯟ ꯇꯧꯔꯤꯁꯦ ꯑꯩꯈꯣꯏꯅ ꯍꯥꯏꯅꯀꯣ, ꯑꯗꯨꯗ ꯂꯥꯏꯔꯤꯛ ꯂꯥꯏꯁꯨ ꯍꯩꯔ ꯍꯩꯔꯕ, ꯗꯕꯜ ꯃꯥꯁꯇꯔ, IAS, ꯑꯗꯩ ꯃꯈꯜ ꯈꯨꯗꯤꯡꯃꯛꯀꯤ ꯑꯣꯖꯥ, ꯄ꯭ꯔꯣꯐꯦꯁꯔ ꯅꯨꯡꯖꯥ ꯂꯣꯏ ꯌꯥꯎꯔꯤꯕ꯫ ꯌꯥꯎꯔꯤ꯫ ꯑꯗꯨꯕꯨ ꯁꯨꯝꯍꯠꯄ ꯉꯝꯃꯤꯅꯦꯕ ꯍꯥꯏ ꯍꯧꯖꯤꯛꯀꯤ ꯍꯥꯏꯔꯤꯕ ꯄꯣꯠꯁꯦ꯫ ꯋꯥꯉꯥꯡ ꯁꯉꯥꯡꯗ, ꯑꯗꯩꯗꯤ ꯇꯧꯔꯤꯕ ꯃꯑꯣꯡꯗ꯫ ꯉꯁꯥꯏ ꯍꯥꯏꯕꯗꯣ, ꯉꯁꯥꯏꯒꯤ ꯑꯩꯈꯣꯏꯒꯤ ꯁꯤꯒꯤ ꯄꯣꯠꯁꯤꯗꯤ ꯖꯣꯕꯂꯦꯁ ꯑꯣꯏꯕ ꯅꯍꯥ ꯃꯌꯥꯝ ꯂꯩꯔꯛꯄ, ꯏꯖꯤ ꯃꯅꯤ ꯄꯥꯝꯕꯒꯤ ꯄꯣꯠꯁꯦ ꯑꯩꯈꯣꯏꯗ ꯌꯥꯝ ꯉꯟꯅ ꯉꯁꯥꯏꯒꯤ ꯑꯩꯈꯣꯏꯒꯤ ꯍꯥꯏꯔꯤꯕ ꯐꯥꯗꯔ ꯑꯣꯐ ꯅꯦꯠꯋꯥꯛꯅꯤꯒ ꯍꯥꯏꯔꯤꯕ ꯃꯣꯏ ꯃꯌꯥꯝꯅ ꯇꯥꯔꯛꯄꯗ ꯌꯥꯝꯅ ꯃꯥꯁ ꯑꯣꯏꯅ ꯑꯩꯈꯣꯏꯒꯤ ꯃꯤ ꯃꯌꯥꯝꯁꯦ ꯈꯣꯝꯕ ꯉꯝꯈꯤꯕꯒꯤ ꯄꯤꯛꯆꯔꯁꯦ ꯁꯤ ꯎꯈꯤꯕꯗꯩꯅꯦꯕ ꯑꯌꯥꯝꯕꯅ ꯑꯩꯈꯣꯏꯒꯤ ꯃꯄꯥꯟꯗꯒꯤ ꯀꯝꯄꯅꯤꯅ ꯉꯥꯏꯍꯥꯛ ꯉꯥꯏꯍꯥꯛ ꯂꯥꯛꯑ ꯄꯩꯁꯥ ꯈꯣꯝꯕ ꯈꯣꯝꯕ ꯃꯥꯡꯈꯤꯕꯒꯤ ꯏꯁꯨ ꯑꯃ ꯑꯩꯈꯣꯏ ꯁꯤꯗꯩꯁꯤꯗ ꯌꯥꯝ ꯇꯣꯏꯅ ꯊꯣꯛꯏꯕ꯫ ꯊꯣꯛꯂꯛꯏꯕꯁꯦ, ꯃꯁꯤꯁꯦ ꯑꯩꯈꯣꯏꯅ RK ꯄ꯭ꯔꯗꯛꯁꯟꯅ ꯍꯧꯖꯤꯛꯁꯦ ꯄꯨꯂꯞꯀꯤ ꯍꯥꯏꯕ ꯇꯥꯔꯦꯀꯣ, ꯍꯥꯏꯕꯗꯤ ꯑꯦꯂꯦꯃꯦꯟ ꯑꯗꯩꯗꯤ ꯑꯩꯈꯣꯏꯒꯤ ꯄ꯭ꯔꯗꯛ ꯕꯦꯁꯇ ꯑꯣꯏꯇꯥꯔꯒꯁꯨ ꯂꯣꯏꯅꯃꯛꯁꯤꯒꯤ ꯃꯤ ꯃꯌꯥꯝꯗ ꯃꯣꯏꯅ ꯑꯩꯈꯣꯏꯒꯤ ꯗ꯭ꯔꯤꯝꯗ ꯗ꯭ꯔꯥꯏꯚ ꯇꯧꯔꯀꯥꯟꯗ ꯉꯥꯎꯍꯜꯂꯤꯕ ꯄꯣꯠꯁꯦ, ꯃꯁꯤꯒꯤ ꯄꯣꯠꯁꯤꯗ ꯑꯩꯈꯣꯏ ꯚꯤꯖꯨꯋꯦꯂꯥꯏꯁ ꯑꯣꯏꯕ, ꯑꯣꯟꯂꯤ ꯋꯥꯔꯤ ꯂꯤꯕ ꯅꯠꯇꯕ, ꯄꯤꯛꯆꯔꯥꯏꯖꯦꯁꯟ ꯌꯥꯎꯅꯀꯣ, ꯗꯣꯀꯨꯃꯦꯟꯇꯔꯤ ꯐꯣꯔꯃꯦꯠ ꯍꯥꯏꯒꯗ꯭ꯔꯥ ꯀꯔꯤꯅꯣ, ꯑꯩꯈꯣꯏ ꯌꯥꯝꯅ ꯑꯦꯛꯁꯀ꯭ꯂꯨꯁꯤꯚ ꯑꯣꯏꯕ ꯚꯤꯗꯤꯑꯣ ꯑꯃ ꯄꯨꯊꯣꯛꯅꯕꯁꯨ ꯑꯩꯈꯣꯏ ꯈꯜꯂꯤꯕ꯫ ꯑꯗꯣ ꯃꯗꯨ ꯄꯨꯊꯣꯛꯄ ꯃꯇꯝꯗ ꯑꯩꯈꯣꯏ ꯆꯦꯂꯦꯟꯖ ꯊꯦꯡꯅꯒꯅꯤ ꯈꯪꯉꯤ꯫ ꯃꯔꯝꯗꯤ ꯀꯩꯅꯣꯗ, ꯅꯣꯏꯅ ꯑꯗꯨ ꯇꯧꯔꯀꯥꯟꯗ ꯑꯩꯈꯣꯏ ꯁꯤ ꯁꯦꯟꯗꯣꯡ, ꯀꯩꯅꯣ ꯇꯧꯔꯤꯕ, ꯑꯩꯈꯣꯏꯒꯤ ꯁꯦꯟꯗꯥꯟ ꯂꯝꯕꯦꯟ ꯑꯣꯏꯔꯤꯕ, ꯑꯩꯈꯣꯏꯒꯤ ꯍꯤꯡꯅꯕ ꯂꯥꯏꯞꯂꯤꯍꯨꯗ ꯑꯣꯏꯔꯤꯕ ꯄꯣꯠꯁꯤꯗ ꯈꯤꯇꯪ ꯏꯐꯦꯛ ꯂꯩ ꯈꯣꯠꯂꯤ ꯀꯥꯏ ꯍꯥꯏꯔꯛꯄꯗꯤ ꯌꯥꯏꯀꯣ꯫ ꯇꯧꯕꯇꯕꯨ ꯃꯥꯡꯕꯅ ꯍꯦꯜꯂꯦꯕ꯫ ꯃꯤꯑꯣꯏ ꯈꯔꯗꯤ ꯍꯥꯏꯁꯦ, ꯉꯁꯥꯏ ꯑꯩꯈꯣꯏ ꯏꯇꯥꯎ ꯁꯥꯟꯇꯅ ꯍꯥꯏꯈꯤꯕꯗ, ꯑꯩꯈꯣꯏꯒꯤ ꯃꯥꯅ ꯄꯦꯔꯥꯃꯤꯗ ꯍꯥꯏꯀꯣ, ꯄꯦꯔꯥꯃꯤꯗ ꯍꯥꯏꯕ ꯏꯁꯇ꯭ꯔꯛꯆꯔꯁꯦ ꯁꯨꯃꯥꯏꯅ ꯍꯥꯏꯗꯤ ꯃꯇꯣꯟ ꯇꯨꯝꯕ ꯂꯩꯗꯣꯏꯅꯦꯕ꯫ ꯑꯗꯣ ꯁꯤꯗꯩꯁꯤꯗ ꯕꯥꯏꯅꯥꯔꯤ ꯅꯠꯇꯕ ꯃꯤ ꯃꯌꯥꯝ ꯍꯥꯞꯄ ꯌꯥꯕ ꯀꯥꯠꯄ ꯃꯈꯜ ꯃꯈꯜꯒꯤ ꯄꯣꯠ ꯂꯩꯔꯦꯀꯣ꯫ ꯑꯗꯨꯕꯨ ꯂꯥꯁꯇꯗꯤ ꯑꯦꯅꯤ ꯁꯤꯒꯨꯝꯕ ꯃꯜꯇꯤ ꯂꯦꯚꯦꯜ ꯃꯥꯔꯀꯦꯇꯤꯡ ꯍꯥꯏꯇꯥꯔꯦꯀꯣ, ꯗꯥꯏꯔꯦꯛ ꯁꯦꯂꯤꯡ ꯑꯣꯏꯅ ꯂꯥꯛꯏꯁꯤꯡꯁꯦ, ꯑꯦꯛꯖꯥꯝꯄꯜ ꯑꯣꯏꯅ ꯑꯩ ꯑꯝꯇꯪ ꯍꯥꯏꯖꯒꯦꯕ꯫ ꯑꯩꯗꯤ ꯃꯣꯏꯗ ꯍꯥꯏꯕ ꯑꯩꯅ ꯑꯃ ꯂꯩ꯫ ꯑꯩꯅ ꯗꯨꯀꯥꯟꯗ ꯅꯠꯇ꯭ꯔ ꯁꯣꯔꯨꯝꯗ ꯌꯣꯜꯂꯣꯏꯗꯧꯕ ꯄꯣꯠꯁꯦ, ꯑꯩꯅ ꯗꯥꯏꯔꯦꯛ ꯑꯩꯒꯤ ꯈꯪꯅꯕ ꯐ꯭ꯔꯦꯟ ꯑꯃꯗ ꯌꯣꯟꯗꯣꯔꯕ ꯄꯣꯠꯁꯦ, ꯁꯨꯡꯐꯠ ꯐꯠꯇ꯭ꯔꯒꯁꯨ, ꯄꯣꯂꯤꯁꯤ ꯑꯣꯏꯇꯥꯔꯒꯁꯨ, ꯄꯣꯂꯤꯁꯤ ꯑꯃ ꯌꯣꯟꯒꯦ ꯍꯥꯏꯇꯥꯔꯒꯁꯨ, ꯐ꯭ꯔꯣꯗ ꯄꯨꯔꯥ ꯑꯣꯏꯔꯕ, ꯑꯣꯏꯗ꯭ꯔꯕ ꯑꯣꯏꯕ ꯑꯣꯏꯔꯒꯁꯨ, ꯑꯩꯅ ꯈꯪꯅ ꯆꯥꯟꯅꯕ ꯃꯤ ꯑꯃꯗꯗꯤꯀꯣ, ꯑꯩ ꯅꯝꯐꯨꯗ ꯑꯩꯒꯤ ꯃꯥꯏ ꯌꯦꯡꯉ ꯌꯣꯟꯕ ꯉꯝꯒꯅꯦꯕ꯫ ꯌꯣꯟꯕ ꯉꯝꯒꯅꯦꯕ꯫ ꯑꯗꯨꯕꯨ ꯍꯥꯟꯅꯒꯤ ꯇ꯭ꯔꯦꯗꯤꯁꯅꯦꯜ ꯃꯥꯔꯀꯦꯠꯇ ꯂꯩꯔꯤꯕ ꯄꯣꯠꯁꯤꯡꯁꯤꯗꯤ ꯁ꯭ꯇꯣꯔ ꯑꯃꯗꯒꯤ ꯂꯧꯕꯅꯤꯗ, ꯃꯌꯥꯝꯗꯨꯅ ꯈꯪꯉ ꯂꯧꯕꯅꯦꯕ꯫ ꯑꯗꯨ ꯅꯠꯇꯕ ꯗꯥꯏꯔꯦꯛ ꯑꯦꯄ꯭ꯔꯣꯆ ꯍꯥꯏꯁꯤꯗꯤ ꯑꯩꯒꯤ ꯁꯛ ꯃꯥꯏ ꯌꯦꯡꯉ ꯂꯧꯈꯤꯕ ꯌꯥꯏ, ꯑꯩꯒꯤ ꯁꯛ ꯃꯥꯏ ꯌꯦꯡꯂꯒ ꯄꯣꯂꯤꯁꯤꯗꯣ ꯁꯦꯜ ꯇꯧꯕ ꯉꯝꯕ ꯌꯥꯏ꯫ ꯆꯞ ꯃꯥꯟꯅꯩ ꯇꯥꯃꯣ, ꯑꯩꯈꯣꯏ ꯏꯟꯁꯨꯔꯦꯟꯁ ꯄꯣꯂꯤꯁꯤ ꯑꯃ ꯌꯥꯎꯕ ꯍꯥꯏꯁꯦ ꯑꯩꯈꯣꯏ ꯃꯔꯨꯞ ꯃꯄꯥꯡ, ꯕꯦꯡꯛꯀꯤ ꯑꯦꯖꯦꯟ ꯑꯣꯏꯔꯒꯗꯤ ꯑꯗꯨꯝ ꯌꯥꯎꯅꯔꯤꯗꯅ꯫ ꯍꯣꯏ, ꯍꯣꯏ꯫ ꯌꯥꯎꯗꯕ꯭ꯔꯅꯦ ꯇꯥꯃꯣ? ꯑꯩꯒꯤ ꯇꯥꯔꯒꯦꯠ ꯍꯟꯗꯛ ꯁꯨꯗ ꯌꯥꯗ꯭ꯔꯦ, ꯑꯗꯨ ꯑꯣꯏꯗꯤ ꯌꯥꯎꯗ ꯌꯥꯔꯣꯏꯅ ꯃꯤꯔꯥꯁ ꯍꯥꯏꯔꯀꯥꯟꯗ ꯑꯩ ꯌꯥꯎꯗꯣꯏꯅꯦꯕ꯫ ꯍꯣꯏ, ꯍꯣꯏ, ꯍꯣꯏ꯫ ꯑꯗꯨ ꯉꯥꯛꯇꯅꯦ ꯑꯦꯄ꯭ꯔꯣꯆ꯫ ꯑꯗꯨ ꯉꯥꯛꯇꯅꯦꯕ ꯑꯦꯄ꯭ꯔꯣꯆꯁꯦ꯫ ꯑꯗꯨꯅ ꯁꯤꯒꯤ ꯃꯇꯥꯡꯁꯤꯗꯗꯤ ꯑꯃꯨꯛꯀ ꯉꯁꯥꯏꯒꯤ ꯌꯥꯝꯅ ꯌꯥꯝꯅ ꯀꯤꯅꯤꯡꯉꯥꯏ ꯑꯣꯏꯕꯁꯦ, ꯌꯥꯝꯅ ꯑꯀꯤ ꯇꯨꯖꯨꯡꯅꯤꯡꯉꯥꯏ ꯑꯣꯏꯕ ꯄꯣꯠ ꯑꯃꯗꯤ ꯌꯥꯝꯅ ꯅꯛꯅꯕ ꯃꯔꯤ ꯃꯇꯥ ꯏꯃꯨꯡ ꯃꯅꯨꯡ ꯁꯤꯖꯤꯟꯅꯔꯒ ꯃꯥꯒꯤ ꯈ꯭ꯋꯥꯏꯗꯒꯤ ꯅꯛꯅꯕ ꯃꯤꯁꯤꯡꯗꯨ ꯌꯥꯝꯅ ꯏꯖꯤꯂꯤ ꯊꯥꯖꯕꯁꯨ ꯌꯥꯕ, ꯑꯦꯄ꯭ꯔꯣꯆꯦꯕꯜꯁꯨ ꯑꯣꯏꯕ ꯃꯤ ꯃꯌꯥꯝꯗꯨ ꯊꯥꯖꯔꯒ ꯁꯤꯒꯤ ꯇ꯭ꯔꯦꯞꯁꯤꯗ ꯆꯪꯍꯜꯂꯒ, ꯇꯥꯃꯣ, layer by layer, in the case of ꯖꯣꯟꯒꯤ ꯀꯦꯁꯁꯤꯗ ꯍꯥꯏꯇꯥꯔꯦ, ꯃꯣꯏꯒꯤ ꯁꯤꯗ ꯍꯧꯖꯤꯛ ꯏꯐ ꯆꯨꯝ ꯇꯥꯔꯒꯗꯤ ꯂꯥꯌꯔ ꯑꯃꯅ ꯃꯥꯅ ꯑꯅꯧꯕ ꯃꯤ ꯑꯃꯨꯛ ꯈꯣꯝꯃꯝꯕ, ꯑꯗ ꯈꯣꯝꯃꯤꯕ ꯀꯥꯡꯕꯨꯁꯤꯅ ꯑꯅꯧꯕ ꯃꯤ ꯑꯃꯨꯛ ꯈꯣꯝꯕ, ꯉꯝꯃꯣꯏꯗꯕ ꯀꯥꯡꯕꯨꯁꯤꯅ ꯖꯣꯟ ꯈꯣꯏꯒꯨꯝꯕꯅ ꯑꯃꯨꯛ ꯊꯣꯛꯂꯛꯄ꯫ ꯁꯤꯒꯤ ꯁꯤꯆꯨꯋꯦꯁꯟꯁꯤ ꯑꯣꯏꯗꯣꯏꯔꯥ ꯃꯥꯒꯤ ꯁꯤꯁꯇꯦꯝꯁꯦ? ꯃꯥꯅꯦ꯫ ꯍꯥꯏꯕꯗꯤ ꯃꯤ ꯈꯣꯝꯕ ꯉꯝꯃꯤꯈꯩꯗꯤ ꯃꯤꯗꯣ ꯑꯗꯨꯝ ꯂꯩꯗꯣꯏꯅꯦꯕ꯫ ꯑꯗꯨꯅ ꯊꯕꯛ ꯑꯣꯏꯗꯣꯏꯅꯦꯕ꯫ ꯑꯗꯨꯅ ꯊꯕꯛ ꯑꯣꯏꯗꯣꯏꯅꯦꯕ꯫ ꯍꯥꯏꯗꯤ ꯃꯣꯏ ꯊꯕꯛ ꯑꯇꯣꯞꯄ ꯑꯃ ꯂꯩꯕ ꯅꯠꯇꯦꯕ꯫ ꯂꯩꯇꯦ꯫ ꯑꯩꯈꯣꯏꯅ ꯎꯖꯕꯗ ꯂꯩꯇꯦ꯫ ꯉꯁꯥꯏ ꯑꯩꯈꯣꯏꯒꯤ ꯃꯔꯨꯞ ꯁꯥꯟꯇꯅ ꯍꯥꯏꯈꯤꯕꯗꯕꯨꯗꯤ ꯃꯣꯏ ꯄ꯭ꯔꯗꯛ ꯕꯦꯁ ꯑꯩꯈꯣꯏ ꯃꯂꯥꯁꯤꯌꯥꯗ ꯀꯩꯗ ꯍꯥꯏꯀꯣ, ꯑꯗꯨꯃꯛꯀꯤ ꯗꯤꯇꯦꯜꯗꯨꯗꯤ ꯑꯩꯈꯣꯏ ꯌꯥꯝ ꯀꯨꯞꯅ ꯈꯪꯖꯗ꯭ꯔꯦ꯫ ꯍꯧꯖꯤꯛ ꯐꯥꯎꯕꯗ ꯚꯤꯛꯇꯤꯝ ꯃꯌꯥꯝꯒꯤ ꯔꯤꯄꯣꯔꯠꯁꯤꯗ ꯎꯕꯗꯗꯤ ꯄ꯭ꯔꯗꯛ ꯌꯥꯎꯕ ꯌꯥꯎꯗꯕꯒꯤ ꯃꯃꯤ, ꯄ꯭ꯔꯗꯛ ꯌꯥꯎꯕꯒꯤ ꯃꯃꯤ ꯇꯥꯗ꯭ꯔꯦꯕ꯫ ꯁꯨꯡꯇꯥ ꯇꯥꯗ꯭ꯔꯦ꯫ ꯁꯨꯡꯇꯥ ꯇꯥꯗ꯭ꯔꯦꯕ꯫ ꯑꯣꯟꯂꯤ ꯃꯤꯗꯣ, ꯃꯤ ꯀꯧꯔꯒ, ꯃꯤ ꯀꯧꯔꯤꯗꯣ ꯀꯩꯅꯣ ꯍꯥꯏ ꯇꯥꯔꯗꯤ ꯄꯩꯁꯥ ꯂꯧꯊꯣꯛꯄ ꯌꯥꯅꯕꯩꯅꯦꯕ꯫ ꯑꯇꯩ ꯀꯩꯝ ꯂꯩꯇꯦꯕ꯫ ꯑꯗꯨꯅ ꯄꯩꯁꯥꯗꯣ ꯂꯧꯊꯣꯛꯄ ꯉꯝꯃꯣꯏꯗꯧꯕ, ꯄꯩꯁꯥ ꯊꯣꯛꯑꯣꯏꯗꯧꯕ ꯑꯣꯏꯇꯥꯔꯒꯗꯤ ꯃꯤꯗꯨꯁꯨ ꯃꯣꯏꯅ ꯑꯗꯨꯝ ꯃꯈꯜ ꯈꯨꯗꯤꯡꯃꯛꯀꯤ ꯆꯦꯂꯦꯟꯖ ꯃꯌꯥꯝ ꯊꯦꯡꯅꯍꯜꯂꯀꯥꯟꯗ ꯃꯊꯟꯇ ꯆꯦꯟꯈꯤꯕꯅꯤ ꯈꯪꯗꯦ꯫ ꯑꯗꯨꯗꯅꯦꯕ ꯄꯥꯏꯊꯣꯛꯅꯔꯛꯏꯁꯤꯡꯁꯦ꯫ ꯑꯣꯀꯦ꯫ ꯑꯗꯣ ꯃꯤ ꯈꯣꯝꯕ ꯉꯝꯃꯤꯈꯩꯗꯤ, ꯍꯥꯏꯕꯗꯤ ꯃꯤꯗꯣ ꯈꯣꯝꯃꯒ ꯄꯨꯁꯟꯕ, ꯑꯅꯧ ꯑꯅꯧꯕ ꯄꯨꯁꯟꯕ ꯉꯝꯃꯤꯈꯩꯗꯤ ꯃꯣꯏ ꯑꯗꯨꯝ ꯐꯥꯔ ꯊꯝꯗꯣꯏꯅꯦꯕ ꯑꯌꯥꯝꯕ ꯃꯇꯝꯗ꯫ ꯑꯣꯀꯦ, ꯇꯥꯃꯣ꯫ ꯐꯥꯏꯅꯦꯜ ꯑꯣꯏꯅ ꯇꯥꯃꯣꯗ ꯂꯥꯛꯆꯅꯤꯡꯕꯁꯦ, ꯍꯧꯖꯤꯛ RK ꯄ꯭ꯔꯗꯛꯁꯟꯅ ꯌꯥꯝ ꯑꯆꯧꯕ ꯈꯣꯡꯊꯥꯡ ꯑꯃ ꯂꯧꯔꯛꯇꯅ ꯃꯤꯌꯥꯝꯗ ꯃꯤꯠ ꯅꯥꯀꯣꯡ ꯑꯣꯏꯕꯗ ꯅꯠꯇꯅ ꯚꯤꯛꯇꯤꯝ ꯃꯌꯥꯝ ꯑꯃꯒꯤ ꯄꯨꯟꯁꯤꯁꯦ ꯅꯧꯅ ꯑꯃꯨꯛ ꯍꯤꯡꯍꯟꯕ ꯌꯥꯕꯒꯤ ꯂꯝꯕꯤ ꯑꯃ ꯊꯣꯛꯂꯛꯏ꯫ ꯍꯧꯖꯤꯛꯃꯛ ꯇ꯭ꯔꯦꯞ ꯇꯧꯈ꯭ꯔꯕ ꯃꯤ ꯃꯌꯥꯝ ꯑꯃ, ꯃꯆꯥ ꯃꯁꯨꯁꯤꯡꯁꯦ ꯊꯕꯛ ꯇꯧꯔꯦꯅꯗꯤ ꯂꯩꯔꯝꯗꯧꯕ ꯍꯥꯏꯕ ꯇꯥꯔꯦ꯫ ꯑꯗꯨꯕꯨ ꯃꯆꯥꯁꯤꯡꯗꯨꯅꯁꯨ ꯑꯃꯨꯛ ꯃꯃꯥ ꯃꯄꯥꯗ ꯍꯥꯏꯗꯣꯛꯅꯤꯡꯗꯕ, ꯋꯥꯈꯜ ꯅꯨꯡꯉꯥꯏꯈꯤꯔꯣꯏꯅ ꯈꯟꯕꯅꯤ ꯈꯪꯗꯦ, ꯅꯠꯇ꯭ꯔꯒꯅ ꯃꯗꯨꯒꯤ ꯒ꯭ꯂꯦꯃꯔ ꯑꯣꯏꯕ ꯋꯥꯔꯜꯗꯨꯗ ꯃꯥꯁꯨ ꯃꯤ ꯈꯔ ꯀꯟꯇ꯭ꯔꯤꯕ꯭ꯌꯨꯠ ꯇꯧꯕ ꯉꯝꯕꯗꯒꯤ ꯇ꯭ꯔꯦꯞ ꯇꯧꯔ ꯆꯪꯈ꯭ꯔꯀꯥꯟꯗ ꯃꯣꯏꯒꯤ ꯄꯥꯔꯠ ꯑꯃ ꯑꯣꯏꯅ, ꯁꯤꯁꯇꯦꯝꯗꯨꯒꯤ ꯄꯥꯔꯠ ꯑꯃ ꯑꯣꯏꯅ ꯐꯪꯁꯟ ꯇꯧꯈ꯭ꯔꯕ ꯃꯤ ꯃꯌꯥꯝꯁꯨ ꯂꯩꯔꯝꯗꯣꯏꯅꯤ꯫ ꯃꯁꯤꯒꯤꯁꯤꯗ ꯌꯥꯝ ꯆꯥꯎꯅ ꯇ꯭ꯔꯦꯛ ꯗꯥꯎꯟ ꯇꯧꯕ ꯑꯃꯗꯤ ꯊꯣꯛꯀꯗꯧꯔꯦ꯫ ꯑꯩꯅ RK ꯄ꯭ꯔꯗꯛꯁꯟꯗ ꯂꯥꯛꯆꯅꯤꯡꯕꯁꯤ, ꯑꯩꯅ ꯉꯁꯥꯏ ꯑꯩꯈꯣꯏꯒꯤ RK ꯄ꯭ꯔꯗꯛꯁꯟꯒꯤ ꯇꯤꯝ ꯃꯦꯝꯕꯔ ꯑꯣꯏꯔꯤꯕ ꯑꯩꯈꯣꯏ ꯀꯕꯤꯇꯥ ꯍꯤꯖꯝꯒ ꯋꯥꯔꯤ ꯁꯥꯟꯅꯕꯗ ꯃꯤ ꯃꯌꯥꯝ ꯑꯃ ꯀꯣꯜ ꯇꯧꯅꯔꯛꯄ, ꯀꯣꯜ ꯇꯧꯔꯛꯄꯁꯤꯗ ꯑꯩꯈꯣꯏꯕꯨ ꯁꯦꯞ ꯇꯧꯕꯤꯌꯨ, ꯔꯦꯁꯀ꯭ꯌꯨ ꯇꯧꯕꯤꯌꯨ ꯍꯥꯏꯗꯅ ꯃꯐꯝ ꯀꯌꯥꯗꯒꯤ ꯍꯥꯏꯔꯛꯄꯁꯦ ꯊꯦꯡꯅꯩ ꯍꯥꯏꯗꯅ ꯇꯥꯏ꯫ ꯃꯁꯤ ꯃꯇꯥꯡꯁꯤ ꯈꯤꯇꯪ ꯊꯝꯕꯤꯌꯨ꯫ ꯃꯁꯤ ꯃꯉꯣꯟꯗꯁꯨ ꯃꯌꯥꯝ ꯇꯧꯔꯛꯑꯦ, ꯀꯕꯤꯇꯥ ꯍꯤꯖꯝꯗꯁꯨ, ꯑꯩꯒꯤ ꯄꯥꯔꯠꯅꯔ ꯑꯣꯏꯔꯤꯁꯦ꯫ ꯍꯣꯏ꯫ ꯑꯗꯨꯒ ꯑꯩꯉꯣꯟꯗꯁꯨ ꯃꯌꯥꯝ ꯇꯧꯔꯛꯑꯦ꯫ ꯑꯗꯨꯒ ꯀꯃꯟ ꯑꯣꯏꯅ ꯑꯩꯈꯣꯏꯒꯤ ꯏꯃꯦꯜ, ꯑꯗꯩꯗꯤ ꯑꯩꯈꯣꯏꯒꯤ ꯃꯦꯁꯦꯟꯖꯔ ꯍꯥꯏꯇꯥꯔꯦ, ꯍꯣꯏ, ꯐꯦꯁꯕꯨꯛꯀꯤꯀꯣ꯫ ꯍꯣꯏ꯫ ꯁꯤꯗꯗꯤ ꯃꯦꯛꯁꯤꯃꯝ ꯂꯦꯚꯦꯜꯗ ꯂꯥꯛꯑꯦ ꯍꯥꯏꯇꯥꯔꯦ, ꯃꯁꯤꯡ ꯊꯤꯉꯝꯗꯅ ꯂꯥꯛꯑꯦ, ꯑꯩꯈꯣꯏ ꯀꯥꯎꯟ ꯇꯧꯔꯨꯗ꯭ꯔꯦ꯫ ꯑꯗꯨꯒ ꯃꯁꯤꯒꯤ ꯑꯦꯄ꯭ꯔꯣꯆꯁꯤ, ꯍꯥꯏꯗꯤ ꯃꯣꯏꯅ ꯍꯥꯏꯔꯤꯕ ꯚꯤꯛꯇꯤꯝꯒꯤ ꯔꯤꯄꯣꯔꯠꯁꯤꯡꯗꯣ, ꯃꯣꯏꯅ ꯈꯔ ꯋꯥꯠꯍꯧꯕ ꯂꯩꯔꯦ, ꯑꯩꯈꯣꯏ ꯗꯥꯏꯔꯦꯛ ꯍꯥꯏꯅꯤꯡꯕ ꯂꯩ, ꯑꯋꯥꯠꯄ ꯂꯩ, ꯈꯪꯍꯟꯅꯤꯡꯕꯒꯤ ꯃꯤꯁꯤꯡꯁꯦ ꯃꯁꯥ ꯃꯁꯥꯅ ꯌꯥꯝ ꯑꯦꯄ꯭ꯔꯣꯆ ꯇꯧꯔꯛꯄ ꯍꯥꯏꯕ ꯇꯥꯔꯦ꯫ ꯑꯗꯨꯒ ꯍꯧꯖꯤꯛꯁꯦ ꯑꯩꯅ ꯊꯝꯖꯅꯤꯡꯕꯁꯦ, ꯃꯤꯔꯥꯖꯀꯤ ꯀꯣꯏꯁꯟꯗꯨꯒꯗꯤ ꯈꯤꯇꯪ ꯈꯦꯠꯅꯔꯦ꯫ ꯍꯥꯏꯕꯤꯌꯨ, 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 ꯃꯈꯥ ꯇꯥꯕꯤꯌꯨ꯫ ꯉꯁꯥꯏꯒꯤ ꯑꯩꯈꯣꯏ RK ꯄ꯭ꯔꯗꯛꯁꯟꯁꯤ ꯀꯩꯅꯣꯅꯦ, ꯑꯜꯇꯔꯅꯦꯇꯤꯞ ꯃꯦꯗꯤꯌꯥ ꯍꯥꯏꯕ ꯇꯥꯔꯦ꯫ ꯑꯩꯈꯣꯏ ꯁꯣꯁꯤꯌꯦꯜ ꯃꯦꯗꯤꯌꯥ ꯄ꯭ꯂꯦꯠꯐꯣꯝꯅꯦ ꯍꯥꯏꯕ ꯇꯥꯔꯦ, ꯃꯦꯟ ꯁ꯭ꯇ꯭ꯔꯤꯝ ꯃꯦꯗꯤꯌꯥ ꯅꯠꯇꯦ꯫ ꯇꯧꯕꯇꯕꯨ ꯑꯩꯈꯣꯏꯅ ꯑꯩꯈꯣꯏ ꯚꯣꯏꯁꯂꯦꯁ ꯑꯣꯏꯔꯕ ꯃꯤꯑꯣꯏꯁꯤꯡꯒꯤ ꯍꯥꯏꯕ ꯇꯥꯔꯦꯀꯣ꯫ Yes, yes. ꯁꯤꯃ ꯀꯔꯤꯒꯤꯗꯃꯛꯇ ꯉꯁꯥꯏ ꯑꯩꯈꯣꯏ ꯃꯔꯨꯞ ꯁꯥꯟꯇꯅ ꯍꯥꯏꯈꯤꯕꯗ, ꯑꯩꯈꯣꯏꯒꯤ ꯃꯔꯥꯟ ꯂꯩꯔꯕꯅꯦꯅ ꯍꯧꯖꯤꯛ ꯍꯥꯏꯔꯤꯕ ꯃꯤꯁꯤꯡꯁꯦ, ꯁꯤꯁꯤꯅꯁꯨ ꯋꯥꯟ ꯁꯥꯏꯗꯦꯗ ꯑꯣꯏꯕ ꯑꯩꯈꯣꯏꯒꯤ ꯅꯦꯔꯦꯇꯤꯞ ꯑꯃꯗ ꯆꯠꯂꯦꯅ ꯑꯃ ꯇꯥꯔꯤꯕ, ꯑꯩꯈꯣꯏꯗꯁꯨ ꯂꯥꯛꯑꯦꯕ ꯁꯤ ꯄꯣꯠꯁꯦ꯫ ꯍꯥꯏꯗꯤ ꯉꯁꯥꯏꯒꯤ ꯍꯥꯏꯔꯤꯕ ꯌꯥꯝ ꯆꯥꯎꯅ ꯆꯦꯟꯅꯔꯤꯕ, ꯇꯣꯞ ꯂꯦꯚꯦꯜꯗ ꯂꯩꯔꯤꯕ, ꯂꯛꯖꯔꯤ ꯀꯥꯔꯒ ꯇꯣꯡꯉꯤꯕ, ꯐ꯭ꯂꯦꯠꯀ ꯂꯩꯔꯦꯒ ꯍꯥꯏꯔꯤꯕ ꯃꯤꯁꯤꯡꯁꯦ, ꯑꯩꯈꯣꯏꯒꯤ ꯃꯅꯤꯄꯨꯔꯤ ꯃꯆꯥꯁꯤꯡꯁꯦ, ꯃꯣꯏꯁꯤꯅꯁꯨ ꯃꯣꯏꯒꯤ ꯁꯥꯏꯠꯀꯤ ꯋꯥ ꯇꯥꯗ꯭ꯔꯤꯉꯩꯗ, ꯃꯣꯏꯒꯤ ꯁꯥꯏꯠꯀꯤ ꯋꯥ ꯇꯥꯔꯒ ꯅꯣꯏꯅ ꯖꯖꯃꯦꯟ ꯇꯧꯕꯗꯤ ꯌꯥꯔꯣꯏꯒ ꯍꯥꯏꯕꯒꯤ ꯄꯣꯠ ꯑꯃ ꯂꯩꯌꯦꯕ꯫ ꯌꯦꯁ, ꯑꯃ ꯍꯥꯏꯕꯤꯌꯨ꯫ ꯍꯣꯏ, ꯁꯤꯁꯤꯒꯤ ꯄꯣꯠꯁꯦ ꯁ꯭ꯋꯥꯏꯗꯅꯦꯕ ꯑꯩꯈꯣꯏꯅ ꯍꯪꯅꯤꯡꯉꯤ ꯄꯣꯠꯁꯦ꯫ ꯇꯧꯕꯇꯕꯨ ꯁꯤꯒꯤ ꯄꯣꯠꯁꯦ ꯐ꯭ꯔꯣꯗ ꯑꯣꯏꯔꯦ ꯍꯥꯏꯕꯁꯤꯃꯗꯤ ꯀꯝꯄꯜꯁꯔꯤ ꯆꯨꯝꯃꯕꯅꯦꯕ꯫ ꯁꯤ ꯐꯥꯎꯕꯗ ꯃꯣꯏꯅ ꯑꯆꯨꯝꯕ ꯂꯩ ꯍꯥꯏꯕꯒꯤ ꯄꯣꯠꯇ ꯋꯥꯟ ꯁꯥꯏꯗꯦꯗ ꯑꯣꯏꯕ ꯄꯣꯠ ꯂꯧꯏ ꯀꯥꯏ ꯍꯥꯏꯔꯛꯄ ꯄꯣꯠꯁꯦ, ꯁ꯭ꯋꯥꯏꯁꯤꯗꯅꯦ ꯑꯩꯈꯣꯏꯅ ꯑꯥꯔ ꯀꯦ ꯄ꯭ꯔꯗꯛꯁꯟꯅ ꯌꯥꯝꯅ ꯑꯩꯈꯣꯏꯗ ꯋꯥꯍꯪ ꯃꯌꯥꯝ ꯊꯣꯛꯑꯦ ꯍꯥꯏꯇꯥꯔꯦ꯫ ꯃꯗꯨꯗ ꯑꯩꯈꯣꯏ ꯑꯥꯔ ꯀꯦ ꯄ꯭ꯔꯗꯛꯁꯟ ꯊꯣꯛꯂꯛꯈꯤꯕꯁꯤꯁꯨ ꯑꯩꯈꯣꯏ ꯃꯇꯝ ꯑꯃꯗ ꯑꯩ ꯏꯁꯥꯃꯛꯁꯨ ꯑꯩꯈꯣꯏꯒꯤ ꯀꯩꯅꯣ ꯑꯃꯈꯛꯀꯤ, ꯑꯩꯈꯣꯏ ꯌꯨꯅꯤꯌꯟ ꯑꯃꯈꯛꯀꯤ ꯍꯥꯏꯇꯥꯔꯦꯀꯣ, ꯑꯦꯛꯇꯤꯚꯤꯁ ꯑꯣꯏꯅ, ꯑꯩꯈꯣꯏ ꯂꯦꯕꯔ ꯑꯦꯛꯇꯤꯚꯤꯁ ꯑꯣꯏꯅ ꯑꯩ ꯊꯕꯛ ꯇꯧꯔꯝꯃꯤ, ꯀꯕꯤꯇꯥꯁꯨ ꯇꯧꯔꯝꯃꯤꯀꯣ꯫ ꯑꯩꯈꯣꯏ ꯑꯅꯤꯃꯛ ꯄꯨꯟꯅ ꯇꯧꯔꯛꯄ ꯀꯥꯟꯁꯤꯗ ꯑꯩꯈꯣꯏꯒꯤ ꯑꯆꯧꯕ ꯃꯥꯁ ꯑꯦꯖꯤꯇꯦꯁꯟꯁꯦ, ꯃꯤꯁꯤ ꯃꯤꯅꯥ ꯌꯥꯎꯔꯕ ꯑꯦꯖꯤꯇꯦꯁꯟꯁꯦ, ꯁꯤꯗꯩꯁꯤꯗ ꯑꯩꯈꯣꯏ ꯃꯅꯤꯄꯨꯔꯒꯤ ꯂꯣ ꯑꯦꯟ ꯑꯣꯔꯗꯔ ꯍꯥꯏꯒꯗ꯭ꯔꯥ, ꯑꯩꯈꯣꯏ ꯃꯅꯤꯄꯨꯔꯒꯤ ꯂꯩꯔꯤꯕ ꯐꯤꯕꯝꯁꯤꯅ ꯃꯔꯝ ꯑꯣꯏꯔꯀꯥꯟꯗ ꯑꯩꯈꯣꯏꯒꯤ ꯄꯥꯎꯁꯦ ꯐꯣꯡꯈꯤꯗꯕꯒ ꯌꯥꯎꯋꯦꯕ꯫ ꯌꯥꯝ ꯆꯥꯎꯕ ꯏꯁꯨꯗꯤ ꯑꯣꯏ ꯃꯅꯨꯡꯗꯗꯤꯀꯣ, ꯑꯩꯈꯣꯏꯒꯤ ꯊꯕꯛ ꯁꯨꯔꯤꯕ ꯁꯤꯟꯃꯤ ꯃꯌꯥꯝꯒꯤꯀꯣ, ꯐꯣꯡꯈꯤꯗꯕ ꯑꯣꯏꯕ꯫ ꯐꯣꯡꯈꯤꯗ꯭ꯔꯤꯁꯤ ꯀꯩꯅꯣ ꯍꯥꯏ ꯇꯥꯔꯗꯤ ꯄ꯭ꯔꯦꯁꯔꯅ, ꯄ꯭ꯔꯦꯁꯔ ꯄꯤꯕ ꯉꯝꯕ ꯃꯌꯥꯝꯅ ꯄ꯭ꯔꯦꯁꯔ ꯄꯤꯕꯗꯒꯤ ꯑꯩꯈꯣꯏ ꯚꯣꯏꯁꯂꯦꯁ ꯑꯣꯏꯔꯕ ꯑꯩꯈꯣꯏꯒꯤ ꯄꯥꯎꯁꯦ ꯐꯣꯡꯈꯤꯗꯕ꯫ ꯁꯤꯗꯒꯤ ꯑꯩꯈꯣꯏꯁꯦ ꯋꯥꯈꯜꯗ ꯌꯥꯝ ꯅꯨꯡꯉꯥꯏꯇꯕ, ꯑꯩꯈꯣꯏꯗ ꯀꯔꯤꯒꯨꯝꯕ ꯈꯔ ꯏꯊꯤꯜ ꯐꯥꯎꯈ꯭ꯔꯦꯕ꯫ ꯃꯗꯨꯗꯒꯤꯅꯤ ꯃꯔꯨꯑꯣꯏꯅ ꯑꯩꯈꯣꯏꯅ ꯁꯤꯒꯤ ꯑꯥꯔ ꯀꯦ ꯄ꯭ꯔꯗꯛꯁꯟꯁꯦ ꯚꯣꯏꯁꯂꯦꯁ ꯑꯣꯏꯔꯕ ꯃꯌꯥꯝꯒꯤ ꯑꯩꯈꯣꯏꯒꯤ ꯈꯣꯟꯖꯦꯜ ꯑꯣꯏꯒꯅꯤ ꯍꯥꯏꯗꯅ ꯑꯥꯔ ꯀꯦ ꯄ꯭ꯔꯗꯛꯁꯟꯁꯦ ꯌꯥꯝꯅ ꯑꯩꯈꯣꯏ ꯁ꯭ꯇ꯭ꯔꯒꯜ ꯃꯌꯥꯝ ꯊꯦꯡꯅꯩ꯫ ꯑꯗꯩꯗꯤ ꯑꯩꯈꯣꯏꯒꯤ ꯃꯅꯤꯄꯨꯔꯒꯤ ꯂꯩꯔꯤ ꯁꯤꯆꯨꯋꯦꯁꯟꯁꯤꯗ ꯑꯩꯈꯣꯏ ꯊ꯭ꯔꯦꯠ ꯍꯥꯏꯒꯗ꯭ꯔꯥ, ꯀꯔꯤ ꯍꯥꯏꯒꯗ꯭ꯔꯥ, ꯆꯦꯂꯦꯟꯖ ꯃꯌꯥꯝ ꯊꯦꯡꯅꯩ ꯍꯥꯏꯕ ꯇꯥꯔꯦꯀꯣ꯫ ꯊꯦꯡꯅꯔꯒꯁꯨ ꯚꯣꯏꯁꯂꯦꯁ ꯑꯣꯏꯔꯕ ꯃꯌꯥꯝꯒꯤꯗꯤ ꯑꯩꯈꯣꯏ ꯑꯁꯦꯡꯕ ꯄꯥꯎꯗꯝ ꯊꯝꯒꯅꯤ, ꯂꯦꯞꯀꯅꯤ ꯍꯥꯏꯕ ꯄꯣꯠꯁꯦ ꯑꯩꯈꯣꯏ ꯔꯤꯛꯁ ꯂꯩꯔ ꯂꯩꯔꯒꯅꯦꯅ ꯑꯩꯈꯣꯏ ꯇꯧꯅꯤꯡꯉꯦꯕ꯫ ꯔꯤꯛꯁ ꯂꯩꯅꯦ ꯈꯟꯕ ꯄꯣꯠꯁꯦ꯫ ꯁꯝꯅ ꯍꯥꯏꯔꯒꯗꯤ ꯑꯩꯈꯣꯏ ꯏꯚꯟ ꯑꯩꯈꯣꯏ ꯅꯣꯡꯃ ꯅꯤꯅꯤꯒꯤ ꯃꯃꯥꯡꯒꯤ ꯚꯤꯗꯤꯑꯣ ꯑꯃꯈꯛꯁꯨ ꯑꯩꯈꯣꯏ ꯃꯦꯟ ꯁ꯭ꯇ꯭ꯔꯤꯝ ꯃꯦꯗꯤꯌꯥ ꯃꯌꯥꯝꯗ ꯑꯦꯄ꯭ꯔꯣꯆ ꯇꯧꯔꯨꯏꯕ꯫ ꯑꯩꯈꯣꯏꯗ ꯑꯦꯄ꯭ꯔꯣꯆ ꯂꯥꯛꯄ ꯅꯠꯇꯦꯕ꯫ ꯃꯦꯟ ꯁ꯭ꯇ꯭ꯔꯤꯝ ꯃꯦꯗꯤꯌꯥ ꯃꯌꯥꯝꯗ ꯑꯦꯄ꯭ꯔꯣꯆ ꯂꯥꯛꯄꯁꯦ, ꯃꯦꯟ ꯁ꯭ꯇ꯭ꯔꯤꯝ ꯃꯦꯗꯤꯌꯥ ꯃꯌꯥꯝꯗꯨꯅ ꯔꯤꯛꯁ ꯂꯩꯅꯤ, ꯃꯁꯤ ꯑꯩꯈꯣꯏꯗ ꯅꯥ ꯁꯥꯒꯗꯧꯕ ꯄꯣꯠꯅꯤ ꯍꯥꯏꯔꯀꯥꯟꯗ ꯂꯣꯏ ꯂꯩꯊꯣꯛꯈꯤꯕ ꯉꯥꯛꯇꯅꯦꯕ꯫ ꯑꯗꯨꯒꯤ ꯄꯣꯠꯇꯣ, ꯑꯗꯨ ꯇꯥꯔꯨꯕꯗꯅꯦꯕ, ꯑꯗꯨꯗꯤ ꯑꯩꯈꯣꯏ ꯇꯧꯗ ꯌꯥꯗ꯭ꯔꯦ, ꯈꯨꯠ ꯊꯥꯅꯤꯡꯉꯛꯑꯦꯕ꯫ ꯍꯦꯟꯅ ꯔꯤꯛꯁ ꯂꯩꯕ꯫ ꯔꯤꯛꯁ ꯂꯩꯕ꯫ ꯑꯃꯃꯨꯛ ꯄꯨꯊꯣꯔꯛꯄꯅꯦꯕ꯫ ꯍꯣꯏ, ꯃꯔꯝꯗꯤ ꯑꯩꯈꯣꯏꯒꯤ ꯂꯩꯔꯤꯕ ꯑꯩꯈꯣꯏꯒꯤ ꯗꯦꯃꯣꯀ꯭ꯔꯦꯇꯤꯛ ꯁꯤꯁꯇꯦꯝ ꯍꯥꯏꯒꯗ꯭ꯔꯥ, ꯑꯩꯈꯣꯏ ꯁꯤꯗꯩꯁꯤ, ꯑꯩꯈꯣꯏ ꯁꯤꯗ ꯂꯩꯔꯤꯕ ꯄꯣꯠꯁꯤꯗ ꯑꯗꯨꯝ ꯔꯤꯁꯛ ꯂꯩꯒꯜꯂꯤꯗꯅ, ꯊꯕꯛ ꯑꯃ ꯇꯧꯕꯗ, ꯑꯆꯨꯝꯕ ꯑꯃ ꯍꯥꯏꯕꯗ, ꯀꯩꯅꯣꯝ ꯚꯣꯏꯁ ꯑꯣꯏꯕ ꯃꯇꯝꯗ, ꯚꯣꯀꯦꯜ ꯑꯣꯏꯕ ꯃꯇꯝꯗ, ꯀꯩꯅꯣꯝ ꯀꯩꯅꯣꯝ ꯑꯗꯨꯝ ꯂꯥꯛꯂꯩꯗꯅ꯫ ꯁꯤꯒꯤ ꯄꯣꯠꯁꯦ ꯂꯥꯛꯀꯅꯤ ꯈꯪꯅ ꯈꯪꯅ ꯑꯩꯈꯣꯏ ꯇꯧꯔꯤꯅꯦꯕ꯫ ꯃꯔꯝꯗꯤ ꯀꯩꯒꯤꯅꯣꯗ, ꯑꯩꯈꯣꯏ ꯏꯁꯥꯃꯛ ꯚꯤꯛꯇꯤꯝꯅꯦꯕ꯫ ꯃꯇꯝꯗꯨꯗ, 2019 ꯃꯇꯝꯁꯤꯗ, ꯅꯦꯁꯅꯦꯜꯒꯤ ꯊꯥꯛꯇ ꯑꯩꯈꯣꯏ ꯌꯥꯝꯅ ꯋꯥꯕ, ꯑꯩꯈꯣꯏ ꯁꯝꯅ ꯍꯥꯏꯔꯒꯗꯤ ꯃꯅꯤꯄꯨꯔꯒꯤ ꯃꯤ ꯈꯛꯇ ꯅꯠꯇꯦ ꯑꯩꯈꯣꯏ ꯑꯗꯨꯗ ꯋꯥꯈꯤꯕꯁꯦ, ꯑꯇꯣꯞꯄ ꯑꯁꯥꯝ ꯁ꯭ꯇꯦꯠꯀꯤ ꯃꯤ ꯌꯥꯎꯔꯤꯕꯅꯦꯕ꯫ ꯑꯗꯨꯅ ꯁꯤꯃꯥꯏꯅ ꯇꯧꯔꯀꯥꯟꯗ ꯑꯥꯔ ꯀꯦ ꯄ꯭ꯔꯗꯛꯁꯟꯁꯦ ꯊꯣꯛꯆꯈꯤꯕꯅꯦ ꯍꯥꯏꯇꯥꯔꯦ꯫ ꯉꯁꯥꯏꯒꯤ ꯃꯦꯔꯥꯖꯀꯤ ꯀꯣꯏꯁꯟꯗꯨꯕꯨꯗꯤ ꯈꯤꯇꯪ ꯊꯩꯔꯦꯀꯣ꯫ ꯇꯥꯃꯣ ꯔꯣꯕꯦꯟ, ꯑꯩꯅ ꯍꯪꯍꯧꯗ꯭ꯔꯒꯁꯨ ꯊꯝꯕꯤꯔꯤꯕ ꯋꯥꯐꯝꯁꯤꯅ ꯍꯥꯏꯕ ꯇꯥꯏ, ꯌꯥꯝ ꯃꯔꯨ ꯑꯣꯏꯕ ꯋꯥꯐꯝ ꯑꯃ ꯑꯣꯏ ꯉꯁꯤꯒꯤꯁꯤꯗ꯫ ꯑꯗꯨꯒ ꯑꯥꯔ ꯀꯦ ꯄ꯭ꯔꯗꯛꯁꯟꯅ ꯄꯤꯔꯤꯕ ꯑꯦꯐꯔꯠꯁꯤ ꯌꯥꯝ ꯖꯦꯅ꯭ꯌꯨꯟ ꯑꯣꯏꯕ, ꯌꯥꯝꯅ ꯃꯤꯌꯥꯝꯅ ꯇꯨꯍꯠꯄꯤꯔꯕ, ꯃꯁꯥꯒꯤ ꯚꯣꯏꯁꯁꯤ ꯊꯝꯐꯝ ꯂꯩꯇ꯭ꯔꯕ, ꯏꯚꯟ ꯃꯦꯟꯁ꯭ꯇ꯭ꯔꯤꯝ ꯃꯦꯗꯤꯌꯥꯅ ꯀꯣꯟꯁꯤꯟꯕ ꯉꯝꯗ꯭ꯔꯕ ꯃꯐꯝ ꯃꯌꯥꯝ ꯑꯃ ꯑꯥꯔ ꯀꯦ ꯄ꯭ꯔꯗꯛꯁꯟ ꯂꯧꯈꯠꯄꯤꯔꯛꯑꯦ ꯍꯥꯏꯕꯗ ꯌꯥꯝ ꯅꯨꯡꯉꯥꯏꯖꯩ꯫ ꯑꯗꯨꯒ ꯉꯁꯤꯒꯤꯁꯤꯃꯛꯁꯨ ꯃꯅꯤꯄꯨꯔꯗ ꯃꯦꯗꯤꯌꯥ ꯑꯃꯅ ꯂꯧꯒꯗꯕ ꯔꯣꯜ, ꯌꯥꯝ ꯃꯔꯨ ꯑꯣꯏꯕ ꯔꯣꯜ ꯑꯃꯈꯛꯅꯦ ꯑꯥꯔ ꯄ꯭ꯔꯗꯛꯁꯟꯅ ꯂꯧꯕꯤꯔꯤꯁꯦ꯫ ꯃꯗꯨꯃꯛꯇ ꯌꯥꯝꯅ ꯃꯔꯨ ꯑꯣꯏꯕ ꯋꯥꯐꯝꯅꯦꯅ ꯈꯟꯖꯔꯀꯥꯟꯗ ꯑꯩꯈꯣꯏꯅꯁꯨ ꯉꯁꯤ ꯐꯣꯂꯣ ꯑꯞ ꯑꯣꯏꯅ ꯇꯧꯖꯕꯅꯤ꯫ ꯃꯊꯪꯁꯦ ꯑꯩ